ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯕꯥꯏ ꯕꯥꯏꯒꯤ ꯑꯍꯤꯡ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯕꯥꯏ ꯕꯥꯏꯒꯤ ꯑꯍꯤꯡ꯫ ꯃꯇꯝꯗꯨ ꯄꯣꯏꯅꯨꯒꯤ ꯂꯧ ꯂꯣꯛꯄ ꯂꯣꯏꯁꯤꯟꯈ꯭ꯔꯕ ꯃꯇꯨꯡ ꯂꯧꯕꯨꯛꯁꯤꯡꯗ ꯆꯔꯨ ꯃꯄꯩ ꯃꯄꯩ ꯄꯩꯗꯨꯅ ꯂꯩꯕ ꯃꯇꯝꯅꯤ꯫ ꯂꯩꯆꯤꯟꯁꯨ ꯑꯉꯛꯄ ꯐꯪꯅ ꯊꯥꯖꯤꯜꯂꯛꯂꯕ ꯋꯥꯛꯆꯤꯡ ꯊꯥ ꯌꯧꯁꯤꯜꯂꯛꯄꯒꯤ ꯌꯥꯝꯅ ꯀꯥ ꯍꯦꯟꯅ ꯏꯪꯂꯛꯄ ꯃꯇꯝꯅꯤ꯫ ꯔꯥꯍꯨꯜ, ꯅꯤꯛꯀꯤ, ꯗꯨꯛꯀꯨ ꯑꯃꯗꯤ ꯂꯨꯀꯥꯟ ꯈꯦꯕꯨ ꯃꯈꯣꯏꯁꯤꯡ ꯑꯁꯤ ꯌꯥꯝ ꯂꯨꯅ ꯇꯤꯟꯅꯕ ꯃꯤꯑꯣꯏꯁꯤꯡꯅꯤ꯫ ꯁ꯭ꯀꯨꯜ ꯑꯃꯠꯇꯗ ꯇꯝꯃꯤꯟꯅꯔꯛꯄꯇ ꯅꯠꯇꯅ ꯍꯧꯖꯤꯛꯁꯨ ꯀꯣꯂꯦꯖ ꯑꯃꯠꯇꯗ ꯀꯥꯃꯤꯟꯅꯔꯤꯕ ꯃꯃꯥꯟꯅꯕꯁꯤꯡꯅꯤ꯫ ꯃꯈꯣꯏꯁꯤꯡ ꯑꯁꯦ ꯂꯩꯀꯥꯏ ꯇꯣꯉꯥꯟ ꯇꯣꯉꯥꯜꯂꯤ꯫ ꯔꯥꯍꯨꯜ ꯑꯃꯗꯤ ꯅꯤꯛꯀꯤ ꯂꯩꯀꯥꯏ ꯄꯨꯜꯂꯤ, ꯑꯗꯨꯒ ꯗꯨꯛꯀꯨ ꯑꯃꯗꯤ ꯂꯨꯀꯥꯟꯁꯨ ꯂꯩꯀꯥꯏ ꯄꯨꯜꯂꯤ, ꯑꯗꯨꯕꯨ ꯈꯦꯕꯗꯤ ꯂꯩꯀꯥꯏ ꯃꯈꯣꯏꯒ ꯄꯨꯟꯗꯦ, ꯃꯍꯥꯛꯅ ꯈꯔ ꯊꯥꯞꯇꯣꯛꯂꯤ꯫ ꯃꯈꯣꯏ ꯃꯃꯥꯟꯅꯕꯁꯤꯡ ꯑꯁꯤ ꯂꯩꯀꯥꯏ ꯇꯣꯉꯥꯟꯖꯔꯕꯁꯨ ꯈꯨꯜ ꯑꯃꯗꯒꯤꯅꯤ꯫ ꯃꯇꯧ ꯑꯁꯨꯝꯅ ꯃꯈꯣꯏꯁꯤꯡ ꯑꯗꯣ ꯄꯨꯂꯞ ꯄꯨꯟꯗꯨꯅ ꯂꯧꯕꯨꯛ ꯑꯃꯗ ꯃꯈꯣꯏ ꯅꯨꯃꯤꯗꯥꯡ ꯋꯥꯏꯔꯝ ꯑꯁꯨꯝ ꯂꯥꯛꯄꯗ ꯏꯪꯂꯛꯇꯨꯅ ꯂꯧꯕꯨꯛ ꯑꯃꯗ ꯀꯨꯝꯊꯗꯨꯅ ꯃꯈꯣꯏ ꯄꯨꯟꯅ ꯃꯩ ꯇꯤꯛꯃꯤꯟꯅꯗꯨꯅ ꯋꯥꯔꯤ ꯋꯥꯇꯥꯏ ꯁꯥꯅꯔꯤ꯫ ꯃꯇꯧ ꯑꯁꯨꯝꯅ ꯃꯈꯣꯏꯅ ꯃꯩ ꯇꯤꯛꯇꯨꯅ ꯋꯥꯔꯤ ꯋꯥꯇꯥꯏ ꯁꯥꯅꯗꯨꯅ ꯂꯩꯔꯤꯉꯩ ꯇꯥꯟꯖꯥ ꯑꯗꯨꯃꯛꯇꯗ ꯔꯥꯍꯨꯜꯅ ꯃꯌꯥꯝꯁꯤꯡ ꯑꯗꯨꯗ ꯍꯥꯏꯔꯛꯂꯤ, "ꯏꯇꯥꯎ ꯃꯌꯥꯝ, ꯍꯟꯗꯛꯀꯤ ꯕꯥꯏ ꯕꯥꯏ ꯅꯤꯌꯨ ꯌꯔꯁꯤꯕꯨ ꯀꯔꯝꯍꯥꯏꯅ ꯇꯧꯁꯤ ꯍꯥꯏꯕꯅꯣ? ꯑꯁ, ꯅꯍꯥꯟꯃꯨꯛꯀꯤ ꯆꯍꯤꯗꯗꯤ ꯑꯃꯨꯛꯇꯪ ꯄꯨꯟꯁꯤ ꯍꯥꯏꯅꯔꯒ ꯑꯗꯨꯝ ꯄꯨꯟꯈꯤꯗ꯭ꯔꯦꯗꯅ꯫ ꯏꯃꯥ ꯈꯔ ꯅꯥꯁꯜꯂꯛ, ꯕꯕꯥ ꯈꯔ ꯅꯥꯁꯜꯂꯛ, ꯑꯗꯣ ꯍꯟꯗꯛꯇꯤ ꯁꯣꯏꯍꯟꯅꯤꯡꯗꯦ, ꯀꯔꯝꯍꯥꯏꯅ ꯇꯧꯁꯤꯒꯦ?" ꯑꯗꯨꯝꯅ ꯔꯥꯍꯨꯜꯅ ꯍꯥꯏꯔꯛꯄꯗꯨꯗ ꯈꯦꯕꯨꯅ, "ꯍꯩ, ꯍꯟꯗꯛꯇꯤ ꯁꯣꯏꯕ ꯌꯥꯕ ꯅꯠꯇꯦꯅꯦ, ꯏꯃꯥꯟꯅꯕꯤ ꯈꯔꯁꯨ ꯍꯥꯞꯅꯤꯡꯉꯤ." ꯑꯗꯨꯝꯅ ꯍꯥꯏꯔꯛꯄꯗꯨꯗ ꯗꯨꯛꯀꯨꯅ, "ꯑꯁ, ꯇꯥꯅꯤꯡꯗꯦꯀꯣ, ꯏꯃꯥꯟꯅꯕꯤ ꯒꯥꯏꯅ, ꯅꯨꯄꯥ ꯑꯩꯈꯣꯏ ꯄꯨꯟꯕꯗ ꯅꯨꯄꯤ ꯌꯥꯎꯕꯁꯦ ꯑꯩꯗꯤ ꯀꯌꯥ ꯍꯩꯅꯗꯦ, ꯂꯥꯡꯕ ꯅꯨꯡꯉꯥꯏꯇꯦ ꯍꯥꯏꯕ." ꯑꯗꯨꯝꯅ ꯃꯈꯣꯏ ꯑꯃꯅ ꯑꯃ ꯑꯁꯨꯝ ꯍꯥꯏꯅꯔꯛꯄꯗ ꯔꯥꯍꯨꯜꯅ, "ꯋꯥꯁꯦ ꯅꯥꯀꯜ ꯑꯃꯔꯣꯝꯗ ꯆꯠꯈꯤꯗꯣꯔꯦ, ꯑꯩꯅ ꯍꯥꯏꯕꯗꯤ ꯀꯝꯗꯧꯁꯤꯒꯦ ꯍꯪꯕꯅꯦ." ꯑꯗꯨꯝꯅ ꯔꯥꯍꯨꯜꯅ ꯍꯥꯏꯔꯛꯄꯗꯨꯗ ꯅꯤꯛꯀꯤꯅ, ꯇꯧꯔ ꯂꯣꯏꯔꯦ ꯀꯩꯅꯣ, ꯑꯗꯣ ꯁꯦꯟꯗꯤ ꯈꯔ ꯌꯥꯝꯅ ꯈꯥꯏꯅꯁꯤ꯫ ꯇꯧꯊꯣꯛꯇꯅ ꯇꯧꯕ ꯊꯕꯛꯅꯤꯅ ꯈꯔ ꯗꯨꯝ ꯗꯥꯡꯗ ꯄꯥꯡꯊꯣꯛꯅꯤꯡꯉꯤ, ꯑꯗꯨꯒ ꯃꯐꯝ ꯆꯥꯕ ꯑꯃꯗ ꯇꯧꯅꯤꯡꯉꯤ, ꯑꯍꯜ ꯂꯃꯟꯅꯁꯨ ꯉꯥꯡꯂꯛꯂꯣꯏꯗꯕ, ꯃꯣꯏꯅꯁꯨ ꯈꯪꯂꯣꯏꯗꯕ ꯖꯒꯥ ꯑꯃꯗ." ꯑꯗꯨꯝꯅ ꯍꯥꯏꯔꯛꯄꯗꯨꯗ ꯂꯨꯀꯥꯟꯅ, "ꯑꯗꯨꯒꯤꯗꯃꯛꯇꯗꯤ ꯀꯔꯤꯁꯨ ꯈꯜꯂꯨꯅꯨ, ꯑꯩꯈꯣꯏꯒꯤ ꯑꯊꯥꯞꯄꯗ ꯐꯥꯔꯝ ꯑꯃ ꯂꯩꯔꯤꯕꯗꯣ, ꯃꯗꯨꯗ ꯑꯣꯏꯅ ꯍꯦꯛꯇꯃꯛ ꯇꯧꯔꯨꯔꯒ ꯂꯣꯏꯔꯦ, ꯐꯥꯔꯝ ꯑꯗꯨꯕꯨ ꯁꯦꯟꯅꯅꯕꯒꯤꯗꯃꯛꯇ ꯆꯥꯎꯔꯕ ꯌꯨꯝ ꯑꯃꯁꯨ ꯂꯩꯔꯤꯕꯅꯤ." ꯍꯥꯏꯗꯨꯅ ꯂꯨꯀꯥꯟꯅ ꯃꯈꯣꯏ ꯃꯃꯥꯟꯅꯕꯁꯤꯡ ꯑꯗꯨꯗ ꯍꯥꯏꯔꯤ꯫ ꯋꯥꯐꯝ ꯑꯗꯨꯗ ꯃꯃꯥꯟꯅꯕꯁꯤꯡ ꯑꯗꯨꯁꯨ ꯌꯥꯝꯅ ꯍꯔꯥꯎ ꯌꯥꯔꯛꯂꯤ꯫ ꯃꯁꯤꯒꯤ ꯃꯇꯨꯡ ꯃꯈꯣꯏꯁꯨ ꯌꯨꯝꯗ ꯍꯟꯖꯤꯟꯅꯔꯁꯤ ꯍꯥꯏꯗꯨꯅ ꯃꯊꯪ ꯂꯣꯏꯅꯃꯛ ꯌꯨꯝꯗ ꯍꯟꯅꯔꯛꯂꯤ꯫ ꯑꯗꯨꯕꯨ ꯈꯦꯕꯨꯗꯤ ꯃꯍꯥꯛꯇꯤ ꯌꯨꯝ ꯂꯩꯀꯥꯏ ꯇꯣꯉꯥꯟꯕꯅꯤꯅ ꯃꯍꯥꯛ ꯃꯇꯣꯝꯇ ꯃꯌꯨꯝꯂꯣꯝꯗ ꯁꯨꯝ ꯂꯥꯛꯂꯤ꯫ ꯃꯇꯝꯁꯤ ꯅꯨꯃꯤꯗꯥꯡꯒꯤ ꯄꯨꯡ 9 ꯈꯔ ꯍꯦꯟꯖꯜꯂꯛꯂꯕꯅꯤ꯫ ꯑꯁꯨꯝ ꯈꯦꯕꯨꯅ ꯑꯏꯪꯕ ꯃꯔꯛ ꯑꯗꯨꯗ ꯑꯁꯨꯝ ꯂꯥꯛꯄ ꯃꯇꯝꯗ ꯃꯤꯑꯣꯏ ꯀꯅꯥ ꯑꯃꯠꯇ ꯊꯦꯡꯅꯗꯦ꯫ ꯂꯩꯆꯤꯜꯁꯨ ꯑꯁꯨꯝ ꯊꯥꯖꯤꯜꯂꯛꯂꯤ꯫ ꯊꯥꯕꯜ ꯈꯔ ꯉꯥꯜꯂꯝꯕ ꯑꯗꯨꯁꯨ ꯍꯧꯖꯤꯛꯇꯤ ꯄꯨꯡꯃꯝ ꯃꯝꯁꯤꯟꯈ꯭ꯔꯦ ꯂꯩꯆꯤꯟꯅ꯫ ꯃꯁꯤꯗꯒꯤꯗꯤ ꯃꯍꯥꯛꯀꯤ ꯃꯣꯕꯥꯏꯜꯒꯤ ꯐ꯭ꯂꯥꯁ ꯑꯗꯨ ꯊꯥꯟꯗꯨꯅ ꯂꯩꯆꯤꯜ ꯃꯔꯛ ꯑꯗꯨꯗ ꯑꯁꯨꯝ ꯂꯥꯛꯂꯤ꯫ ꯉꯁꯥꯏ ꯃꯈꯩ ꯃꯩ ꯇꯤꯛꯂꯤꯉꯩꯗꯗꯤ ꯈꯔꯕꯨ ꯁꯥꯔꯝꯃꯤ, ꯃꯩꯒꯤ ꯃꯅꯥꯛꯇꯒꯤ ꯍꯦꯛ ꯊꯣꯛꯂꯛꯄꯗꯒꯤꯗꯤ ꯀꯔꯛ ꯆꯤꯡꯁꯤꯟꯕ ꯃꯈꯩ ꯏꯪꯉꯤꯗ꯫ ꯌꯥꯝꯅ ꯊꯨꯅ ꯌꯨꯝ ꯆꯠꯍꯧꯗꯕ ꯌꯥꯗꯦ." ꯑꯁꯨꯝꯅ ꯈꯦꯕꯨꯗꯨ ꯄꯔꯞ ꯑꯁꯨꯝ ꯂꯥꯛꯄ ꯃꯇꯝꯗ ꯃꯍꯥꯛꯀꯤ ꯃꯇꯨꯡꯂꯣꯝꯗ ꯀꯅꯥꯒꯨꯝꯕ ꯑꯃꯅ "ꯈꯦꯕꯨ" ꯍꯥꯏꯗꯨꯅ ꯀꯧꯔꯛꯏ꯫ ꯑꯗꯨꯝꯅ ꯈꯪꯀꯧ ꯀꯧꯔꯛꯄꯗꯨꯗ ꯈꯦꯕꯨꯅ "ꯀꯅꯥꯅꯣꯅꯦ" ꯍꯥꯏꯗꯨꯅ ꯇꯨꯡ ꯍꯟꯗꯨꯅ ꯌꯦꯡꯂꯨꯏ꯫ ꯃꯇꯝ ꯑꯗꯨꯗ ꯃꯍꯥꯛꯀꯤ ꯃꯇꯨꯡꯂꯣꯝꯗ ꯀꯅꯥꯁꯨ ꯂꯩꯔꯝꯗꯦ꯫ ꯈꯦꯕꯨꯅ, "ꯃꯤꯁꯨ ꯂꯥꯛꯇꯕꯁꯤꯗ ꯁ꯭ꯋꯥꯏꯒꯤ ꯂꯩꯔꯛꯁꯤ ꯃꯤꯅꯒ ꯈꯔ ꯍꯥꯏꯅꯕꯒ ꯑꯣꯏꯔꯦ, ꯈꯔ ꯊꯨꯅ ꯆꯠꯍꯧꯗꯕ ꯌꯥꯗꯦ." ꯑꯁꯨꯝꯅ ꯈꯜꯂꯒ ꯈꯦꯕꯨꯗꯣ ꯄꯔꯞ ꯃꯌꯨꯝ ꯌꯧꯅꯅꯕ ꯑꯗꯨꯝ ꯂꯥꯛꯄꯅ ꯍꯧꯖꯤꯛꯇꯤ ꯃꯈꯣꯏꯒꯤ ꯌꯨꯝꯒꯤ ꯀꯣꯟꯊꯣꯡ ꯌꯧꯔꯛꯂꯕꯗ ꯃꯍꯥꯛ ꯀꯣꯟꯊꯣꯡꯂꯣꯝꯗ ꯄꯔꯞ ꯆꯪꯂꯛꯏ꯫ ꯃꯇꯝ ꯑꯗꯨꯗ ꯈꯦꯕꯨꯒꯤ ꯃꯇꯨꯡꯂꯣꯝꯗ ꯀꯅꯥꯒꯨꯝꯕ ꯑꯃ ꯏꯟꯅꯔꯛꯄꯒꯤ ꯁꯥꯎꯍꯨꯝ ꯑꯃ ꯐꯪꯕꯗꯨꯗ ꯈꯦꯕꯨꯅ ꯇꯨꯡ ꯍꯟꯗꯨꯅ ꯌꯦꯡꯂꯨꯏ꯫
Matam aduda kanagumba miyuyama makoigi thongal adu landuna parap parap chatki madu ubada khebuna kananu ne muri chakhribasiba ingrab kansida asomna khallaga khebusu mayum lomda adumak sangakle mayum jorabada mangolda kakatuna thong thinduna mamabu hawdokli mamana taraduna thong ato hangtorakle aduga ingrab kalasida kadaida mu chaluribano haiduna sairi khebuna imanaba khara pullubani haiduna mahaki karomda changki matam maduda khebugi mamana chakti chararoidra haiduna hangi khebuna chadati kaino haiduna mahak parap amu karagi tholoklaga chakhum lomda changkhre chakhum jokshallakpada yamna ngakpa mana khebugi mapabung adu maifu tiktuna leiramli madu ubada khebuna pabung di hoju phabo tumamdribro ai nang di laktana karmai tumgadoribano na khoina chathokibase leiba yade ne fare kadai da chaluri boro monangbo chaka thoklaga ne tumna ba tawro babung ai imanaba khara sum unarubanida theng namam na hanjinganu matam phatraba kalasida hoi babung asumna hainaraduna khebugi mapabung adu tumba changkhri khebu maifu tiktuna mahak chak adumak chahauri asumna tawduna matam madu haukhri hojikti Rahul Nikki Duku Lukan amati khebu makhoi singna haina khipa chak sana bagi program ado yokshallakhi ayukki matamni numitto bye numitni makhoi mamanaba singadu punduna hojikti athapa mafam amata haibadi Lukan ki phram adu da leiriba yum adu da sang adu da chatuna chak sana nabagi damakta sem saba punamak loire asomna makhoi sem saba punamak loiraduna makhoi ki gari sing adu thaudorakle asomna thaudorakpana hojikti Lukan gi makhoi gi phram leiriba aduki yum manak adugi manak chokshallakle matam adutta Lukana mamanaba sing adutta mafam sana polam chiram sing ado thamnanabagi damakta hairi aduga makhoina mai hogatuna chai sing thunabagi damaktasu sem sari asomna makhoina sem saba punamak loraduna makhoina thung thagnaba thaurang torokpada ayuki pung tara khare henjin khrabani matawa somna makhoina thung thaktuna hojikti chaba thakpa horakle ayuki matam losenkhiduna nungthilgi matam oisellaktabani nungthilgi matam oisellaklaba phawada makhoi singado mayumda amata handi matam aruda Lukanna ngasi simati mafam masita adumak leithoklasi horena midang su aikhoina pham masida aising lekhoklasi mfam masidagi khara chatlaka thangnaba kulda thabal chomba su lei hainai aduna thabal chomba chu yauthokrasi hairi wafam madu tabada makhoi mamanaba singadu su hoi haiduna loina yanari aduga makoina hoji ayuka sita sa thakpagi thong thaliba singadu su phana yamna lemlibani masidagi makoina pham chana polam siram singado thanamlaba matung makoi thabal chongba chatnabagi damakta phramadugui ising aduna iruja maithajari masage matung numidang oisallaklabada makoi singado thangnaba khulgi thabal chongpam adutta lakli matau asumna tawduna mamannaba makoi manga ado thabal chongbadu jawro matungda yumlomda halakli asomna makoina yumlomda halaka matamda yamna ingba duna maram moraga tukuna yamna su ingle ngasai pramda lehoba injang tu karigumba kharaga mariraga charabadi thuna sagakranida adumna hairakpa dutta nikina hoine karigumba khara thak charabadi isa se sagatkadaba mali adumna hairakpa dutta makhoi mabanaba singaduna su hoi hairo yanaraduna makoina mafam khangba yu sungpham amadagi makoi sangsinduna yu khara leirure madugi matung Lukangi phrangi yum aduda amuhana laktuna makhoi singado ngasai ayuk thong thakiba singatu hojik lemhoba singado makoina amu maduga loinana yu kaya ama thakli matawa somna makoina yu thaktuna leithoklingai thabal chongbodu su loisinkhri matamdo pung ama khara helabari Rahul Nikki Duku Lukan amati khebu makhoi singi imung manungi miyu singna makhoi singado lakngana bagi damakta phol mathang torokle
ngasai makhai thabal chongba leibani na thabal chongba yarum khini haiduna khalnaribani adubu thabal chongba su loisan khrabani na hojik phawba laktaba duda kaidonarba jano haiduna phul tawduna mathang kaunaraklibani matam aduda makhoi mamanaba sing aduna aikhoi imanabagi yumda aheng leklani haiduna mathang khumjin khri masidagi ti ahal sing adusu fare nongalbaga laklo hainara duna loina mak yanarakli asomna yanaraklaba aduta lukan ki piklaba pramadu ki manakta leiriba yum macha aduda makhoi loina mak ahing leptuna leiba takhi tasengna makhoi yusu phajana ngaurabani numidang adu makhoi kari amata haibadi chak sabagi thabak tawkhidri makhoina thak sakhiba aduna adumak mabuk thalladuna makhoi tumna himnanaba tawrkli mafam marutati sagatpa yapa phaijup amati atai pulam amata leibanati makhoina sena sanarakliba singadu natana makhoina thakjang khiba yu adugi nishana khara makhai sajarabasu makhoi gi masa ado ingbati adumak kharkhadi imlaklabani matamdo punga makhara henjalakpa ani taslakpa matamdi makhoi singado yuga taptana ngausallubaga makhoi khara tumningdaduna mathang amaga nansinnaduna tumtagri makhoi hek tumthakhibaga phram adugi isingado suruk lawa khonjelda makholama thulakli adumna phram adugi ising aduna suruk lawrakpa adutta dukudo mahak mikap thurakli mahakna mikap thurakpadasu mahak nisadi khara hallabasu murawaina hanbadi natti ngauri tawribani dukuna adumna mahakna phali mikap thulakpada kanaguma miyu yamana phram adugi ising ado suruk lawna sanabagi makhol tabaduda dukuna kanarone migi farm sida nga kotli sibo asumna hairaga nikido haudukli niki su phana koina masado ea tawduna sangduna lerambadagi kaidorage haiduna hangai matammarda dukuna lukan hoi ki phrama sida kanaguma miyui kharna nga kotle haiduna tamli wafam adu tabada lukan su mamit pangthurakli aduga kari aikhoi phamdagi nga kotle haiba asumna hairaga mahak phukhagatuna thokre aduga mahana phram adutta koilai leiduna jingbadadi kanasu leiba ude nakalamaromda leichinsu phajana thajan khibana mahaki manak atwai khatadamak mahakna ubu phangi phram adugi akoiba punamakti mahana ubu phangde thabal thui haijibadu mangai leichinna khanjan khibana mayek singdi wauri mami sami khara thokpodu natana matam adutta lukana kanasu leite karamna nga kole haiba khanglibano haiduna hangi matam marda dukuna pharmacy isingsa kanaguma miyo yamana chorok sanabagi makhol tai haiduna makhoi lukan amati nikida tamli madu tabda lukana ngana mongbagi werangani kanada bada haiduna mahak tumba changkhigi hek tawbaga ikhang khanghaudana phram adugi ising mayai adutta karigumba posak amana chapong lawna onkhiba amati leitum thadabagi makhol ama khangta takhi adumna tarakpa adutta lukan khangprek khangna tungsat aithoktuna phram adomda yengi adubu karimata leibadi udi leichinsu yamna thajinkhiba maramna matam madutta dukuna tu aita haido phram asida miui amadi sodina leire nga kotpa laklibra amadi sodina waramnani leichin thajinkhiba sida mokhoina su akhoi udaba aduga aikhoina su moi udaba sodina waramgani adumna dukuna hairakpa dutta lukana hoi kanano migi phram sida nga kpolibado leiramu khangani adumna lukana laukibatuta duku amati nekinasu halo leiramu khangani haduna koilang langli adumna makhoi ahumna ya langmadutta khebu amati rahulsu mikap thorakle aduga kari torobage haiduna hangi matammadutta nikina phram asida mioi kharna nga kotle adugi lauribani hairi madu tabada rahul amati khebusu hawalaktuna phram adugi akoibada makhoi mayam haunaduna koichat chatuna yengi makhoina adumna phram adugi akoibada koina sumchatuna yenga matamda kana matadi leiba udi aduga mi leibagi sahumdi phangdi adubu ising adutta suruk lawadi adumak marakta tari matam maruta rahulna ngana mongbagi ngana sabagi wairongani hairi adubu lukana ai ngana mongba ngana chaba amukta phawba khangdaba minati isamak nga loiriba misagamani adubu ngasigi mawong ngasidi amukta phawba thimnadri ngagi mongba sunati haiduna lukana makoi mamanaba mari aduda tamli
ꯃꯗꯨꯗ ꯗꯨꯀꯨꯅ ꯑꯗꯨ ꯑꯣꯏꯔꯕꯗꯤ ꯃꯁꯦ ꯀꯔꯤ ꯑꯣꯏꯒꯗꯧꯔꯤꯕꯅꯣ ꯁꯥ ꯑꯣꯏꯒꯗꯧꯔꯤꯕꯅꯣ ꯍꯥꯏꯗꯨꯅ ꯍꯪꯉꯤ ꯃꯇꯝ ꯑꯗꯨꯗ ꯈꯦꯕꯨꯅ ꯑꯩꯈꯣꯏꯅ ꯂꯩꯔꯤꯕꯁꯦ ꯐ꯭ꯔꯥꯝꯗꯅꯤ ꯑꯗꯨꯒꯤꯁꯨ ꯃꯊꯛꯇ ꯃꯐꯝ ꯑꯁꯤꯗ ꯀꯔꯤ ꯇꯧꯔꯤ ꯀꯝꯗꯧꯔꯤ ꯍꯥꯏꯕꯁꯦ ꯀꯔꯤꯝꯇ ꯈꯪꯕ ꯅꯠꯇꯦ ꯌꯦꯡꯉꯨ ꯑꯩꯈꯣꯏꯅ ꯂꯩꯔꯤꯁꯦ ꯌꯨꯝꯗꯒꯤ ꯐꯅꯌꯥꯝ ꯊꯥꯞꯂꯒꯅꯤ ꯑꯗꯨꯒ ꯑꯩꯈꯣꯏꯅ ꯂꯩꯔꯤꯕꯁꯤꯁꯨ ꯄꯥꯠ ꯃꯌꯥ ꯑꯃꯗꯅꯤ ꯑꯩꯈꯣꯏꯅ ꯇꯧꯔꯤꯕ ꯊꯕꯛꯁꯦ ꯌꯥꯝꯅ ꯁꯣꯏꯔꯕꯅꯤ ꯌꯨꯝꯗ ꯍꯟꯅꯅꯕ ꯇꯧꯁꯤ ꯊꯦꯡꯅꯁꯨ ꯊꯦꯡꯅ ꯑꯗꯨꯝꯅ ꯍꯥꯏꯔꯛꯄꯗꯨꯗ ꯗꯨꯀꯨꯅ ꯀꯗꯥꯏꯗꯒꯤ ꯋꯥꯅꯣꯗ ꯍꯧꯖꯤꯛꯄꯨ ꯀꯃꯥꯏ ꯌꯨꯝ ꯆꯪꯉꯨꯗꯣꯏꯅꯣ ꯄꯨꯡ 3 ꯇꯥꯁꯜꯂꯛꯂꯀꯥꯟꯁꯤꯗ ꯅꯣꯡ ꯉꯥꯜꯂꯒ ꯐꯖꯅ ꯆꯪꯕ ꯍꯥꯏꯗꯨꯅꯤ ꯗꯨꯀꯨꯅ ꯄꯨꯡ 3 ꯇꯥꯔꯦ ꯍꯥꯏꯔꯛꯄꯗꯨꯗ ꯅꯤꯀꯤꯅ ꯄꯨꯡ ꯌꯦꯡꯂꯨꯕꯗ ꯁꯨꯞꯅꯒꯤ ꯄꯨꯡ 2 ꯈꯔ ꯍꯦꯟꯕꯗꯃꯛ ꯉꯥꯏꯗꯨꯅ ꯂꯩꯔꯝꯃꯤ ꯃꯗꯨꯗ ꯅꯤꯀꯤꯅ ꯄꯨꯡ 2 ꯈꯔ ꯍꯦꯟꯕꯗꯃꯛ ꯉꯥꯏꯔꯤ ꯀꯗꯥꯏꯗꯒꯤ ꯄꯨꯡ 3ꯅꯣ ꯍꯥꯏꯗꯨꯅ ꯃꯕꯥꯅꯤꯗꯣ ꯃꯔꯩ ꯌꯦꯠꯅꯔꯛꯄ ꯑꯗꯨꯗ ꯃꯈꯣꯏꯅ ꯉꯁꯥꯏꯋꯥꯏ ꯂꯩꯔꯝꯕ ꯃꯈꯣꯏꯅ ꯇꯨꯝꯂꯝꯕ ꯁꯪ ꯍꯥꯏꯕꯗꯤ ꯌꯨꯝ ꯑꯗꯣ ꯀꯅꯥꯒꯨꯝꯕ ꯃꯤꯑꯣꯏ ꯈꯔ ꯂꯩꯕꯒꯤ ꯃꯑꯣꯡꯗ ꯎꯔꯨꯝ ꯎꯔꯨꯝ ꯉꯔꯪ ꯉꯔꯪ ꯋꯥꯔꯤ ꯁꯥꯟꯅꯕꯒꯤ ꯈꯣꯟꯖꯦꯜ ꯃꯈꯣꯏ ꯃꯉꯥꯅ ꯇꯥꯔꯛꯂꯝꯃꯤ ꯈꯣꯟꯖꯦꯜ ꯑꯗꯨ ꯇꯥꯕ ꯃꯇꯝꯗ ꯃꯈꯣꯏ ꯃꯉꯥꯅ ꯀꯅꯥꯅꯣꯅꯦ ꯑꯩꯈꯣꯏꯒꯤ ꯁꯪꯗ ꯂꯩꯔꯤꯕꯁꯤꯕꯣ ꯑꯁꯨꯝꯅ ꯍꯥꯏꯅꯔꯗꯨꯅ ꯃꯈꯣꯏ ꯇꯞꯅ ꯇꯞꯅ ꯑꯁꯨꯝ ꯆꯪꯁꯤꯜꯂꯛꯂꯤ ꯃꯈꯣꯏ ꯃꯉꯥꯅ ꯑꯗꯨꯝꯅ ꯆꯪꯁꯤꯜꯂꯛꯄꯗ ꯁꯪ ꯑꯗꯨꯒꯤ ꯃꯅꯨꯡꯗ ꯀꯅꯥꯒꯨꯝꯕ ꯃꯤꯑꯣꯏ ꯑꯃ ꯃꯨꯔꯤ ꯃꯨꯔꯤ ꯂꯦꯡ ꯂꯦꯡ ꯀꯔꯤꯒꯨꯝꯕ ꯊꯕꯛ ꯑꯃ ꯃꯃꯥꯏ ꯑꯗꯨꯅ ꯐꯛꯂꯥꯡꯂꯣꯝꯗ ꯂꯩꯁꯤꯜꯂꯒ ꯇꯧꯔꯤꯕꯗꯣ ꯃꯈꯣꯏ ꯃꯉꯥꯅ ꯎꯏ ꯃꯗꯨ ꯎꯕꯗ ꯔꯥꯍꯨꯜꯅ ꯀꯅꯥꯅꯣꯅꯦ ꯁꯤꯕꯣ ꯑꯍꯟꯁꯨ ꯃꯥꯜꯂꯤ ꯑꯗꯨꯒ ꯅꯨꯄꯤꯁꯨ ꯃꯥꯜꯂꯤ ꯀꯩꯗꯧꯔꯤꯅꯣ ꯃꯥꯏꯁꯤꯕꯣ ꯑꯁꯨꯝꯅ ꯍꯥꯏꯔꯒ ꯔꯥꯍꯨꯜꯅ ꯃꯍꯥꯛꯀꯤ ꯃꯣꯕꯥꯏꯜꯒꯤ ꯐ꯭ꯂꯥꯁ ꯑꯗꯨ ꯀꯥꯞꯂꯒ ꯃꯍꯥꯛꯀꯤ ꯃꯃꯥꯡꯗ ꯂꯩꯔꯤꯕ ꯁꯛꯇꯝ ꯑꯗꯨꯗ ꯀꯅꯥꯅꯣꯅꯦ ꯅꯪꯕꯣ ꯉꯁꯥꯏꯋꯥꯏꯗꯤ ꯂꯩꯍꯧꯗꯕꯗꯥꯏꯅꯦ ꯑꯁꯨꯝꯅ ꯍꯥꯏꯔꯨꯕ ꯑꯗꯨꯗ ꯃꯈꯣꯏ ꯃꯌꯥꯝꯒꯤ ꯃꯃꯥꯡꯗ ꯂꯩꯔꯤꯕ ꯃꯤꯔ ꯅꯨꯄꯤꯔ ꯅꯨꯄꯥꯔ ꯒ꯭ꯌꯥꯟ ꯇꯥꯗꯕ ꯑꯗꯣ ꯁꯠ ꯂꯥꯎꯅ ꯃꯃꯥꯏ ꯂꯩꯊꯣꯔꯛꯂꯤ ꯑꯗꯨꯝꯅ ꯃꯃꯥꯏ ꯂꯩꯊꯣꯔꯛꯄ ꯃꯇꯝꯗꯗꯤ ꯑꯣꯟꯊꯣꯛꯄ ꯁꯛꯇꯝ ꯍꯥꯏꯕꯗꯨ ꯑꯣꯏꯔꯤ ꯃꯃꯥꯏ ꯑꯗꯣ ꯄꯨꯡꯃꯨ ꯃꯨꯁꯜꯂꯤ ꯑꯗꯨꯒ ꯃꯍꯥꯛꯀꯤ ꯈꯗꯥꯡ ꯅꯥꯀꯟ ꯑꯃꯗꯤ ꯌꯥꯎꯗ꯭ꯔꯤ ꯃꯃꯤꯠ ꯑꯗꯨꯁꯨ ꯆꯣꯡꯊꯣꯛꯂꯒ ꯈꯖꯥꯏ ꯋꯥꯏ ꯑꯗꯨꯗ ꯐꯔ ꯌꯥꯟꯊꯗꯨꯅ ꯂꯩꯔꯤ ꯁꯛꯇꯝ ꯑꯗꯨ ꯎꯔꯕꯗ ꯃꯈꯣꯏ ꯃꯃꯥꯟꯅꯕ 5 ꯑꯗꯣ ꯀꯟꯅ ꯂꯥꯎꯔꯒ ꯕꯨꯗ꯭ꯔꯨꯡ ꯆꯦꯟꯊꯣꯔꯛꯄꯗ ꯃꯈꯣꯏ 3 ꯑꯃꯗꯤ ꯏꯁꯤꯡꯗ ꯇꯥꯁꯜꯂꯤ ꯑꯗꯨꯗꯨꯒ ꯃꯈꯣꯏ 2 ꯑꯃꯅ ꯎꯕ꯭ꯔꯥꯡ ꯎꯞꯁꯤꯟꯗꯨꯅ ꯁꯤꯠꯂꯒ ꯇꯨꯕꯗ ꯃꯈꯣꯏꯁꯨ ꯇꯁꯦꯡꯅ ꯆꯩꯅꯥ ꯐꯪꯂꯤ ꯍꯧꯒꯠꯇꯨꯅ ꯆꯦꯟꯕ ꯐꯥꯎꯕꯗ ꯋꯥꯔꯦ ꯃꯁꯤꯗꯒꯤꯗꯤ ꯏꯁꯤꯡꯗ ꯇꯥꯁꯟꯈ꯭ꯔꯤꯕ ꯃꯈꯣꯏ 3 ꯑꯗꯣ ꯍꯧꯖꯤꯛ ꯀꯪꯐꯥꯟꯗ ꯂꯩꯔꯤꯕ ꯃꯈꯣꯏ 2ꯅ ꯆꯤꯡꯈꯠꯅꯕ ꯌꯥꯝꯅ ꯀꯟꯅ ꯂꯥꯛꯅꯔꯤ ꯃꯈꯣꯏ 3 ꯑꯗꯨꯁꯨ ꯏꯁꯤꯡ ꯑꯗꯨꯗ ꯖꯕꯣꯡ ꯏꯔꯣꯏꯔꯛꯂꯗꯨꯅ ꯐ꯭ꯔꯥꯝ ꯑꯗꯨꯒꯤ ꯃꯄꯥꯟꯗ ꯀꯥꯈꯠꯅꯕꯒꯤꯗꯃꯛꯇ ꯌꯥꯝꯅ ꯀꯟꯅ ꯍꯣꯠꯅꯔꯤ ꯃꯄꯥꯟꯗꯣ ꯌꯥꯝꯅꯁꯨ ꯍꯣꯝꯕ ꯑꯗꯨꯒ ꯅꯥꯄꯤ ꯁꯤꯡꯅꯥꯡ ꯌꯥꯝꯅ ꯍꯧꯕ ꯃꯔꯝꯅ ꯃꯈꯣꯏꯅ ꯄꯥꯛ ꯍꯦꯛ ꯀꯥꯈꯠꯄꯗꯣ ꯉꯝꯂꯝꯗꯦ ꯃꯇꯧ ꯑꯁꯨꯝꯅ ꯃꯈꯣꯏ 2ꯅ ꯃꯈꯣꯏ ꯃꯃꯥꯟꯅꯕ 3 ꯑꯗꯨꯕు ꯌꯥꯝꯅ ꯋꯥꯅ ꯂꯩꯀꯪꯗ ꯆꯤꯡꯈꯠꯂꯤ ꯃꯗꯨꯒꯤ ꯃꯇꯨꯡꯗ ꯃꯈꯣꯏ ꯃꯐꯝ ꯑꯁꯤꯗ ꯀꯨꯏꯅ ꯂꯩꯊꯕꯗ ꯑꯐꯕ ꯑꯣꯏꯔꯔꯣꯏ ꯆꯠꯂꯁꯤ ꯍꯥꯏꯗꯨꯅ ꯃꯈꯣꯏ ꯄꯔꯞ ꯂꯥꯛꯂꯤ ꯃꯈꯣꯏꯅ ꯑꯁꯨꯝ ꯂꯥꯛꯄꯅ ꯃꯈꯣꯏꯒꯤ ꯒꯥꯔꯤ ꯈꯥꯝꯂꯝꯕ ꯃꯐꯝ ꯑꯗꯨ ꯌꯧꯅꯅꯕ ꯑꯁꯨꯝ ꯂꯥꯛꯂꯤ ꯑꯗꯨꯕꯨ ꯌꯧ ꯍꯥꯏꯕꯗꯤ ꯁꯨꯡꯌꯥ ꯌꯥꯗꯦ ꯃꯐꯝꯗꯣ ꯂꯩꯆꯤꯟꯅ ꯄꯨꯡꯉꯧꯉꯧꯅ ꯊꯥꯖꯤꯟꯈ꯭ꯔꯕꯅꯤ ꯃꯈꯣꯏ ꯃꯃꯥꯟꯅꯕ 4 ꯑꯗꯣ ꯃꯥꯒꯤ ꯃꯣꯕꯥꯏꯜ ꯑꯗꯣ ꯐ꯭ꯂꯥꯁ ꯀꯥꯞꯇꯨꯅ ꯄꯔꯞ ꯑꯁꯨꯝ ꯂꯥꯛꯂꯤꯕꯅꯤ ꯃꯈꯣꯏ 3 ꯑꯃꯗꯤ ꯏꯁꯤꯡꯒ ꯆꯣꯠꯈꯤꯕꯒ ꯏꯪꯕꯅ ꯃꯁꯥꯗꯣ ꯊꯛ ꯅꯤꯛꯂꯕꯅꯤ ꯃꯇꯝ ꯑꯗꯨꯗ ꯔꯥꯍꯨꯜꯅ ꯈꯦꯕꯨ ꯃꯈꯣꯏ 3ꯁꯤ ꯌꯦꯡꯕꯗ ꯅꯨꯡꯉꯥꯏꯇ꯭ꯔꯦꯅꯦ ꯁ꯭ꯋꯥꯏꯁꯤꯗ ꯃꯩ ꯊꯥꯕ ꯌꯥꯕ ꯄꯣꯠ ꯆꯩꯒ ꯂꯩꯔꯕꯗꯤ ꯃꯩ ꯊꯥꯒꯠꯂꯒ ꯃꯩ ꯑꯃꯇꯪ ꯇꯤꯛꯁꯤꯅꯦ ꯑꯗꯨꯝꯅ ꯍꯥꯏꯔꯛꯄꯗ ꯂꯨꯀꯥꯟꯅ ꯁ꯭ꯋꯥꯏꯁꯤꯗꯕꯨ ꯀꯗꯥꯏꯗꯒꯤ ꯃꯩ ꯊꯥꯒꯠꯀꯗꯣꯏꯅꯣ ꯂꯥꯎ ꯌꯨꯝ ꯌꯧꯅꯕ ꯄꯔꯞ ꯆꯠꯍꯧꯕꯅ ꯐꯅꯤ ꯑꯗꯨꯝꯅ ꯍꯥꯏꯔꯛꯄꯗꯨꯗ ꯗꯨꯀꯨꯅ ꯂꯨꯀꯥꯟꯗ ꯉꯥꯏꯈꯣ ꯅꯣꯏꯒꯤ ꯐꯥꯔꯝꯁꯤꯕꯨ ꯍꯧꯖꯤꯛ ꯑꯩꯈꯣꯏꯅ ꯎꯈꯤꯕꯗꯨ ꯑꯗꯨꯅ ꯍꯦꯛ ꯇꯝꯅꯕ ꯆꯠꯂꯣ ꯅꯪ ꯉꯥꯃꯛꯀꯤ ꯈꯪꯗꯕ꯭ꯔꯣ ꯑꯗꯨꯝꯅ ꯍꯥꯏꯔꯛꯄꯗ ꯂꯨꯀꯥꯟꯅ ꯋꯥ ꯃꯈꯥ ꯇꯥꯔꯅꯨ ꯑꯩ ꯀꯣꯟꯅ ꯋꯥꯔꯤ ꯂꯤꯔꯒꯦ ꯆꯠꯂꯁꯤ ꯂꯥꯛꯑꯣ ꯍꯥꯏꯗꯨꯅ ꯃꯈꯣꯏ ꯄꯔꯞ ꯑꯁꯨꯝ ꯆꯠꯂꯤ ꯑꯗꯨꯕꯨ ꯌꯧ ꯍꯥꯏꯕꯗꯤ ꯁꯨꯡꯌꯥ ꯌꯥꯗꯦ ꯇꯁꯦꯡꯕꯃꯛꯀꯤꯗꯤ ꯃꯈꯣꯏ ꯃꯃꯥꯟꯅꯕ 5 ꯑꯗꯨꯝꯅ ꯃꯈꯣꯏꯒꯤ ꯒꯥꯔꯤ ꯂꯩꯍꯧꯕ ꯖꯒꯥ ꯑꯗꯨꯗ ꯆꯠꯂꯤꯕꯅꯤ ꯍꯥꯏꯗꯨꯅ ꯆꯠꯂꯤꯕꯁꯤ ꯃꯐꯝ ꯑꯗꯨꯗ ꯅꯠꯇ꯭ꯔꯦ ꯃꯈꯣꯏꯅ ꯆꯠꯂꯤꯕꯁꯤ ꯐ꯭ꯔꯥꯝ ꯑꯗꯨꯒꯤ ꯑꯀꯣꯏꯕꯗ ꯀꯣꯏꯅ ꯑꯁꯨꯝ ꯆꯠꯇꯨꯅ ꯂꯩꯔꯕꯅꯤ ꯃꯇꯝ ꯑꯗꯨꯗ ꯈꯦꯕꯨꯅ ꯉꯥꯏꯈꯣ ꯑꯗꯨꯝꯅ ꯍꯥꯏꯔꯛꯄꯗ ꯃꯈꯣꯏ 4ꯗꯣ ꯆꯞ ꯂꯦꯞꯄꯤ ꯃꯗꯨꯗ ꯔꯥꯍꯨꯜꯅ ꯀꯔꯤ ꯑꯃꯨꯛ ꯇꯧꯔꯕꯒꯦ ꯍꯥꯏꯗꯨꯅ ꯍꯪꯂꯛꯏ ꯃꯗꯨꯗ ꯈꯦꯕꯨꯅ ꯑꯩꯈꯣꯏꯅ ꯆꯠꯂꯤꯕ ꯂꯝꯕꯤꯁꯤ ꯑꯣꯟꯅꯔꯦ ꯑꯗꯨꯝꯅ ꯍꯥꯏꯔꯛꯄ ꯔꯥꯍꯨꯜꯅ ꯇꯨꯡ ꯃꯥꯡ ꯀꯣꯏꯌꯦꯡ ꯌꯦꯡꯉꯤ ꯃꯍꯥꯛꯅ ꯄꯥꯏꯔꯤꯕ ꯐ꯭ꯂꯥꯁ ꯂꯥꯏꯠ ꯑꯗꯨꯁꯨ ꯑꯀꯣꯏꯕꯗꯨꯗ ꯀꯣꯏꯅ ꯀꯥꯞꯄꯤ ꯃꯥꯅ ꯀꯥꯞꯂꯤꯕ ꯑꯗꯨ ꯃꯍꯥꯛꯀꯤ ꯃꯅꯥꯛ ꯈꯔ ꯈꯛꯇꯃꯛ ꯉꯥꯜꯂꯤ
ꯑꯀꯣꯏꯕꯗꯨꯗꯤ ꯂꯩꯆꯤꯟꯅ ꯄꯨꯡꯉꯧ ꯉꯧꯅ ꯊꯥꯖꯤꯟꯈ꯭ꯔꯕꯅꯤꯅ ꯀꯔꯤ ꯑꯃꯠꯇ ꯎꯕ ꯅꯠꯇꯦ꯫ ꯃꯇꯝ ꯑꯗꯨꯗ ꯈꯦꯕꯨꯅ ꯌꯦꯡꯉꯨꯅꯦ, ꯉꯁꯥꯏꯗꯒꯤ ꯑꯩꯈꯣꯏꯅ ꯆꯠꯂꯤꯕ ꯂꯝꯕꯤꯁꯤ ꯌꯦꯡꯉꯨ, ꯐꯥꯔꯝ ꯑꯁꯤꯒꯤ ꯑꯀꯣꯏꯕꯗ ꯍꯟꯖꯤꯟ ꯍꯟꯖꯤꯟ ꯆꯠꯇꯨꯅ ꯂꯩꯔꯦ꯫ ꯌꯦꯡꯉꯨ, ꯑꯩꯈꯣꯏꯅ ꯑꯍꯤꯡ ꯂꯦꯛꯂꯝꯕ ꯁꯪꯗꯣ ꯑꯁꯤꯗ ꯂꯩꯔꯦ꯫ ꯃꯁꯦ ꯑꯅꯤꯔꯛ ꯁꯨꯔꯦ ꯑꯩꯅ ꯊꯦꯡꯅꯔꯤꯕꯁꯤ꯫ ꯑꯗꯨꯝꯅ ꯍꯥꯏꯔꯛꯄꯗ ꯅꯤꯛꯀꯤ, ꯗꯨꯀꯨ ꯑꯃꯗꯤ ꯂꯨꯀꯟ ꯃꯈꯣꯏ ꯑꯍꯨꯝꯅꯁꯨ ꯍꯣꯏ ꯆꯨꯝꯃꯤ, ꯑꯩꯈꯣꯏ ꯐꯥꯔꯝ ꯑꯁꯤꯒꯤ ꯑꯀꯣꯏꯕꯗ ꯀꯣꯏꯅ ꯁꯨꯝ ꯆꯠꯇꯨꯅ ꯂꯩꯔꯦ꯫ ꯑꯩꯈꯣꯏ ꯌꯨꯝ ꯌꯧꯕ ꯉꯝꯂꯔꯣꯏ ꯍꯥꯏꯗꯨꯅ ꯃꯁꯥꯗꯣ ꯊꯛ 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 ꯅꯤꯛꯄ ꯃꯈꯩ ꯍꯥꯏꯔꯛꯂꯤ꯫ ꯃꯇꯝ ꯑꯗꯨꯗ ꯈꯦꯕꯨꯅ ꯂꯨꯀꯟ, ꯅꯈꯣꯏꯒꯤ ꯁꯪꯁꯤ ꯃꯩ ꯊꯥꯗꯣꯛꯂꯁꯤ, ꯑꯗꯨꯒ ꯃꯩ ꯇꯤꯛꯄꯅꯅꯦ ꯈꯔ ꯐꯔꯅꯤ, ꯅꯣꯡꯉꯥꯜꯂꯒ ꯑꯃꯨꯛ ꯁꯥꯒꯦꯁꯨ ꯁꯥꯔꯣ꯫ ꯑꯁ, ꯀꯔꯤ ꯋꯥꯅꯣꯗ ꯈꯥꯕꯨ, ꯅꯪꯅ ꯍꯦꯛ ꯉꯥꯡꯕꯁꯤꯃ ꯁꯤꯒꯤ ꯁꯪꯁꯦ ꯃꯩ ꯊꯥꯗꯣꯛꯂꯗꯤ ꯑꯩꯈꯣꯏꯒꯤ ꯕꯕꯥꯅ ꯑꯩꯕꯨ ꯍꯤꯡꯍꯟꯈꯤꯗ꯭ꯔꯥ ꯍꯥꯏꯕꯅꯤꯗ꯫ ꯑꯗꯨꯝꯅ ꯋꯥꯔꯤ ꯁꯥꯟꯅꯔꯤꯉꯩ ꯃꯈꯣꯏꯅ ꯂꯩꯔꯤꯕ ꯑꯗꯣꯝꯂꯣꯝꯗ ꯀꯅꯥꯒꯨꯝꯕ ꯃꯤꯑꯣꯏ ꯑꯃ ꯌꯥꯝꯅ ꯄꯥꯈꯠꯅ ꯒꯨꯗꯨꯡ ꯃꯈꯣꯏ ꯈꯔ ꯆꯠꯂꯛꯄꯒꯤ ꯈꯣꯟꯖꯦꯜ ꯑꯃ ꯇꯥꯏ꯫ ꯑꯗꯨꯝꯅ ꯈꯣꯟꯖꯦꯜ ꯑꯗꯨ ꯇꯥꯕꯗꯨꯗ ꯔꯥꯍꯨꯜ, ꯅꯤꯛꯀꯤ, ꯗꯨꯀꯨ, ꯂꯨꯀꯟ ꯑꯃꯗꯤ ꯈꯦꯕꯨ ꯃꯈꯣꯏꯁꯤꯡ ꯑꯗꯣ ꯇꯨꯡꯗ ꯁꯠ ꯂꯩꯊꯣꯛꯇꯨꯅ ꯌꯦꯡꯅꯔꯛꯏ꯫ ꯈꯣꯟꯖꯦꯜꯗꯃꯛ ꯇꯥꯕꯒꯤ ꯋꯥꯅꯤ, ꯀꯅꯥ ꯑꯃꯠꯇ ꯂꯥꯛꯄꯗꯤ ꯎꯗꯦ꯫ ꯑꯁꯨꯝꯅ ꯃꯈꯣꯏꯅ ꯂꯩꯔꯤꯉꯩꯒꯤ ꯇꯥꯟꯖꯥ ꯑꯗꯨꯃꯛꯀꯗ ꯃꯈꯣꯏꯒꯤ ꯃꯃꯥꯡꯂꯣꯝꯗ ꯑꯃꯨꯛꯀꯁꯨ ꯃꯤ ꯑꯃꯅ ꯌꯥꯝꯅ ꯀꯟꯅ ꯂꯥꯎꯈꯤꯕꯒꯤ ꯃꯈꯣꯜ ꯑꯃ ꯇꯥꯏ꯫ ꯈꯣꯟꯖꯦꯜ ꯑꯗꯨ ꯇꯥꯕꯗ ꯃꯈꯣꯏ ꯃꯃꯥꯡꯂꯣꯝꯗ ꯐꯠ ꯌꯦꯡꯊꯣꯔꯛꯏ꯫ ꯃꯇꯝ ꯑꯗꯨꯗ ꯃꯈꯣꯏꯒꯤ ꯃꯅꯥꯛꯂꯣꯝꯗ ꯀꯅꯥꯒꯨꯝꯕ ꯃꯤꯑꯣꯏ ꯑꯃ ꯃꯨꯔꯤ ꯂꯩꯆꯤꯟ ꯃꯔꯛ ꯑꯗꯨꯗ ꯃꯈꯣꯏꯒꯤ ꯃꯅꯥꯛ ꯇꯝꯅ ꯁꯨꯝ ꯂꯥꯛꯂꯤꯕꯗꯣ ꯃꯈꯣꯏꯅ ꯎꯔꯤ꯫ ꯃꯗꯨ ꯎꯕꯗ ꯃꯈꯣꯏ ꯃꯃꯥꯟꯅꯕ ꯃꯔꯤ ꯑꯗꯣ ꯀꯔꯤꯅꯣ ꯁꯤꯕꯣ ꯍꯥꯏꯗꯨꯅ ꯃꯈꯣꯏ ꯌꯦꯡꯅꯔꯤ꯫ ꯂꯥꯛꯂꯤꯕꯗꯣ ꯃꯤ ꯑꯃꯅ ꯃꯇꯨꯡ ꯍꯟꯗꯨꯅ ꯂꯥꯛꯄꯒꯤ ꯃꯑꯣꯡꯁꯨ ꯇꯧꯏ꯫ ꯃꯇꯝ ꯑꯗꯨꯗ ꯈꯦꯕꯨꯅ ꯀꯔꯤꯅꯣ ꯁꯤꯕꯣ, ꯃꯤꯗꯤ ꯃꯥꯜꯂꯤ, ꯃꯇꯨꯡ ꯍꯜꯂꯒ ꯑꯩꯈꯣꯏꯒꯤ ꯏꯅꯥꯛꯇ ꯑꯁꯨꯝ ꯆꯪꯁꯤꯜꯂꯛꯂꯤꯕꯁꯤꯕꯣ꯫ ꯑꯗꯨꯝꯅ ꯍꯥꯏꯔꯨꯕꯗ ꯗꯨꯀꯨꯅ ꯑꯩ ꯇꯧꯒꯦꯁꯦ, ꯑꯁꯨꯝꯅ ꯍꯥꯏꯔꯒ ꯃꯅꯥꯛꯇꯒꯤ ꯂꯩꯇꯨꯝ ꯑꯃ ꯈꯨꯟꯒꯠꯂꯒ ꯂꯥꯛꯇꯅ ꯂꯪꯈꯤ꯫ ꯑꯗꯨꯃ ꯂꯪꯕꯗꯨꯗ ꯂꯨꯀꯥꯅ ꯍꯦ ꯑꯗꯨꯃꯥꯏꯅ ꯇꯧꯒꯅꯨꯅꯦ ꯍꯥꯏꯗꯨꯅ ꯆꯩꯔꯤ꯫ ꯃꯇꯝ ꯑꯗꯨꯗ ꯗꯨꯀꯨꯅ ꯀꯩꯗꯧꯋꯦ ꯍꯥꯏꯒꯦ, ꯑꯁꯨꯝꯅ ꯍꯥꯏꯗꯨꯅ ꯃꯃꯥꯡꯂꯣꯝꯗ ꯌꯦꯡꯊꯣꯛꯂꯨꯏ꯫ ꯗꯨꯀꯨꯅ ꯂꯪꯈꯤꯕ ꯂꯩꯇꯨꯝ ꯑꯗꯣ ꯑꯁꯣꯝꯒꯤ ꯃꯈꯣꯏꯒꯤ ꯃꯅꯥꯛ ꯇꯝꯅ ꯂꯥꯛꯂꯤꯕ ꯂꯦꯡ ꯑꯁꯨꯝ ꯆꯪꯁꯤꯜꯂꯛꯂꯤꯕ ꯑꯗꯨꯒꯤ ꯃꯥꯏꯀꯩꯔꯣꯝꯗ ꯄꯥꯏꯈ꯭ꯔꯦ꯫ ꯑꯗꯨꯒ ꯂꯩꯇꯨꯝ ꯑꯗꯨꯅ ꯂꯩꯃꯥꯏꯗ ꯙꯨꯞ ꯂꯥꯎꯅ ꯇꯥꯕꯒꯤ ꯃꯍꯨꯠꯇ ꯏꯁꯤꯡ ꯑꯗꯨꯗ ꯆꯕꯣꯡ ꯂꯥꯎꯅ ꯇꯥꯁꯤꯟꯈꯤ꯫ ꯃꯈꯣꯜ ꯑꯗꯨ ꯇꯥꯕꯗ ꯃꯈꯣꯏ ꯃꯔꯤꯗꯣ ꯄꯨꯡꯉꯛ ꯉꯛꯏ꯫ ꯗꯨꯀꯨꯅ ꯀꯔꯤꯅꯣꯅꯦ, ꯑꯩꯅ ꯂꯪꯈꯤꯕꯗꯨꯕꯨ ꯂꯩꯀꯪꯂꯣꯝꯗ ꯇꯥꯒꯗ꯭ꯔꯥ ꯍꯥꯏꯔꯒ ꯏꯁꯤꯡꯗ ꯇꯥꯔꯤꯕꯁꯤꯕꯣ꯫ ꯑꯗꯨꯝꯅ ꯗꯨꯀꯨꯅ ꯃꯪꯗꯨꯅ ꯂꯩꯔꯤꯉꯩ ꯃꯈꯣꯏ ꯃꯔꯤꯅ ꯍꯣꯏ, ꯅꯪꯅ ꯂꯪꯈꯤꯕ ꯂꯩꯇꯨꯝꯗꯨꯕꯨ ꯏꯁꯤꯡꯗ ꯇꯥꯔꯤꯕꯁꯤꯕꯨ ꯀꯃꯥꯏꯅ ꯇꯧꯔꯤꯖꯥꯠꯅꯣ, ꯑꯗꯨꯁꯨ ꯃꯈꯣꯜ 2-3 ꯊꯣꯛꯏꯅꯦ꯫ ꯑꯗꯨꯝꯅ ꯍꯥꯏꯅꯔꯤꯉꯩ ꯗꯨꯀꯨꯒꯤ ꯃꯃꯥꯡꯗ ꯂꯩꯔꯤꯕ ꯃꯨꯔꯤ ꯆꯪꯁꯤꯜꯂꯛꯂꯤꯕꯗꯣ ꯑꯁꯨꯝ ꯅꯛꯁꯤꯜꯂꯛꯂꯤ꯫ ꯃꯇꯝ ꯑꯗꯨꯗ ꯗꯨꯀꯨꯅ ꯑꯁ, ꯑꯩꯗꯤꯅꯦ ꯌꯥꯝꯅ ꯄꯥꯈꯠꯂꯛꯂꯦꯗ, ꯀꯔꯤ ꯅꯨꯡꯒꯤ ꯆꯥꯛꯆꯥꯅꯕ ꯂꯥꯛꯆꯔꯨꯕꯅꯣ ꯈꯪꯗ꯭ꯔꯦ꯫ ꯑꯗꯨꯝꯅ ꯗꯨꯀꯨꯗꯣ ꯄꯥꯈꯠꯄꯒꯤ ꯃꯑꯣꯡ ꯇꯧꯔꯛꯄꯗꯨꯗ ꯑꯩꯈꯣꯏ ꯃꯅꯤꯡꯗ ꯑꯣꯏꯅ ꯍꯜꯂꯁꯤ ꯍꯥꯏꯗꯨꯅ ꯃꯈꯣꯏ ꯃꯉꯥꯗꯣ ꯃꯅꯤꯡꯂꯣꯝꯗ ꯑꯃꯨꯛ ꯖꯔ ꯑꯃꯨꯛ ꯆꯠꯄ ꯍꯧꯏ꯫ ꯑꯗꯨꯝꯅ ꯆꯠꯈꯤꯒꯦ ꯍꯦꯛ ꯇꯧꯕꯗ ꯃꯈꯣꯏꯒꯤ ꯃꯃꯥꯡꯂꯣꯝꯗ ꯆꯪꯁꯤꯜꯂꯛꯂꯤꯕ ꯑꯗꯨꯅ ꯉꯥꯏꯈꯣ ꯍꯥꯏꯗꯨꯅ ꯂꯥꯎꯔꯛꯏ꯫ ꯑꯗꯨꯃ ꯂꯥꯎꯔꯛꯄꯗꯨꯗ ꯃꯈꯣꯏ ꯃꯉꯥꯗꯣ ꯆꯞ ꯂꯦꯞꯄꯒ ꯍꯧꯖꯤꯛ ꯆꯪꯁꯤꯜꯂꯛꯂꯤꯕ ꯂꯥꯎꯔꯛꯂꯤꯕ ꯑꯗꯣꯝꯗ ꯐꯠ ꯌꯦꯡꯊꯣꯔꯛꯏ꯫ ꯑꯗꯨꯝꯅ ꯌꯦꯡꯊꯣꯛꯂꯨꯕ ꯑꯗꯨꯗꯗꯤ ꯃꯨꯔꯤ ꯐꯤꯃꯨ ꯁꯦꯠꯄ ꯃꯤꯑꯣꯏ ꯑꯃ ꯃꯈꯣꯏꯒꯤ ꯃꯅꯥꯛ ꯇꯝꯅ ꯆꯪꯁꯤꯜꯂꯛꯂꯤ꯫ ꯑꯗꯨꯝꯅ ꯆꯪꯁꯤꯜꯂꯛꯄ ꯑꯗꯨꯗ ꯈꯦꯕꯨ, ꯂꯨꯀꯟ, ꯗꯨꯀꯨ, ꯅꯤꯛꯀꯤ ꯑꯃꯗꯤ ꯔꯥꯍꯨꯜ ꯃꯈꯣꯏ ꯃꯉꯥꯅ ꯄꯥꯏꯔꯤꯕ ꯃꯣꯕꯥꯏꯜꯁꯤꯡ ꯑꯗꯨꯒꯤ ꯐ꯭ꯂꯥꯁ ꯑꯗꯣ ꯀꯥꯞꯁꯤꯜꯂꯤ꯫ ꯃꯈꯣꯏꯅ ꯑꯗꯨꯝꯅ ꯀꯥꯞꯁꯤꯟꯗꯨꯅ ꯌꯦꯡꯂꯨꯕ ꯃꯇꯝꯗ ꯂꯥꯛꯂꯤꯕ ꯑꯗꯣ ꯃꯇꯨꯡ ꯑꯣꯟꯊꯣꯛꯂꯒ ꯂꯦꯞꯂꯒ ꯂꯩꯔꯝꯂꯤ꯫ ꯃꯇꯝ ꯑꯗꯨꯗ ꯗꯨꯀꯨꯅ ꯅꯃꯥꯏ ꯂꯩꯁꯜꯂꯛꯑꯣ, ꯀꯅꯥꯅꯣ ꯅꯪꯕꯣ? ꯑꯩꯈꯣꯏ ꯃꯐꯝ ꯑꯁꯤꯗ ꯂꯝꯕꯤ ꯂꯝꯍꯥꯡꯅꯔꯒ ꯂꯩꯔꯝꯂꯤꯕꯅꯤ, ꯅꯪꯅ ꯀꯗꯣꯝꯗꯒꯤ ꯂꯥꯛꯂꯤꯕꯅꯣ? ꯀꯅꯥꯅꯣ ꯅꯪꯕꯣ? ꯅꯃꯤꯡꯅ ꯀꯔꯤ ꯀꯧꯒꯦ? ꯑꯗꯨꯝꯅ ꯍꯪꯂꯨꯕꯗꯨꯗ ꯃꯃꯥꯏ ꯂꯩꯊꯣꯛꯂꯒ ꯂꯩꯔꯤꯕ ꯑꯗꯨꯅ ꯅꯈꯣꯏ 5 ꯑꯁꯤꯒꯤ ꯃꯅꯨꯡꯗ ꯑꯃꯗꯤ ꯑꯩꯒꯤ ꯑꯣꯏꯗꯕ ꯌꯥꯗ꯭ꯔꯦ꯫ ꯅꯈꯣꯏ 5ꯃꯛ ꯅꯊ꯭ꯋꯥꯏ ꯍꯤꯡꯅꯤꯡꯂꯕꯗꯤ ꯅꯈꯣꯏ 5ꯒꯤ ꯃꯅꯨꯡꯗ ꯑꯃ ꯑꯩꯉꯣꯟꯗ ꯁꯤꯟꯅꯔꯝꯂꯣ, ꯑꯗꯨꯒ ꯅꯈꯣꯏ ꯌꯥꯝꯅ ꯊꯨꯅ ꯆꯠꯍꯧꯔꯣ, ꯃꯐꯝ ꯑꯁꯦ ꯑꯩꯒꯤ ꯁꯥꯟꯅꯕꯨꯡꯅꯤ꯫ ꯑꯗꯨꯝꯅ ꯍꯥꯏꯔꯛꯄꯗꯨꯗ ꯗꯨꯀꯨꯅ ꯍꯣꯏ, ꯅꯪꯕꯨ ꯂꯥꯏ ꯁꯥꯔꯤꯕ ꯒꯥꯏꯗꯨꯔꯣ, ꯅꯠꯇ꯭ꯔꯒꯅ ꯀꯤꯍꯜꯂꯤꯕ ꯒꯥꯏꯗꯨꯔꯣ? ꯀꯥꯟꯅꯗꯕꯗ꯫ ꯑꯁꯨꯝꯅ ꯍꯥꯏꯔꯒ ꯗꯨꯀꯨꯗꯣ ꯇꯨꯡ ꯍꯟꯗꯨꯅ ꯆꯠꯈꯤꯒꯦ ꯇꯧꯏ꯫ ꯑꯗꯨꯝꯅ ꯗꯨꯀꯨꯅ ꯆꯠꯈꯤꯒꯦ ꯍꯦꯛ ꯇꯧꯕꯗ ꯏꯈꯪ ꯈꯪꯍꯧꯗꯅ ꯃꯍꯥꯛꯀꯤ ꯁꯌꯦꯡꯗ ꯀꯅꯥꯒꯨꯝꯕ ꯑꯃꯅ ꯄꯥꯏꯔꯒ ꯈꯪꯆꯤꯡ ꯆꯤꯡꯕꯗꯨꯗ ꯗꯨꯀꯨꯗꯣ ꯇꯨꯡꯂꯣꯝꯗ ꯍꯟꯗꯨꯅ ꯈꯪꯇꯨ ꯇꯨꯏ꯫ ꯀꯅꯥ ꯑꯃꯠꯇꯅꯁꯨ ꯄꯥꯏꯗꯅ ꯃꯁꯥ ꯃꯇꯣꯝꯇ ꯂꯥꯞꯅ ꯂꯪꯉꯛꯂꯒ ꯇꯨꯕ ꯑꯗꯨꯗ ꯃꯈꯣꯏ ꯃꯔꯤꯗꯣ ꯗꯨꯀꯨꯗ ꯌꯦꯡꯉꯛꯏ꯫
ꯗꯨꯀꯨꯅ ꯀꯅꯥꯅꯣ ꯑꯩꯒꯤ ꯂꯦꯡꯖꯨꯝꯗ ꯄꯥꯏꯔ ꯈꯪꯆꯤꯡ ꯆꯤꯡꯉꯤꯗꯨꯕꯣ ꯑꯗꯨꯝꯅ ꯍꯥꯏꯔꯛꯄꯗ ꯃꯈꯣꯏ ꯃꯔꯤꯅ ꯑꯩꯈꯣꯏꯗꯤ ꯆꯤꯡꯈꯤꯗꯦ ꯍꯥꯏꯗꯨꯅ ꯈꯨꯝꯂꯤ ꯃꯁꯤꯗꯒꯤꯗꯤ ꯃꯈꯣꯏꯒꯤ ꯃꯃꯥꯡꯗ ꯃꯇꯨꯡ ꯑꯣꯟꯊꯣꯛꯂꯒ ꯂꯦꯞꯂꯤꯕ ꯐꯤꯃꯨ ꯁꯦꯠꯄ ꯑꯗꯨꯅ ꯅꯈꯣꯏ ꯑꯩꯅ ꯍꯥꯏꯕꯁꯤ ꯊꯥꯖꯗ꯭ꯔꯕꯗꯤ ꯅꯈꯣꯏ ꯃꯉꯥꯃꯨꯛ ꯄꯨꯟꯅ ꯃꯐꯝ ꯑꯁꯤꯗ ꯁꯤꯔꯒꯅꯤ ꯑꯁꯨꯝꯅ ꯍꯥꯏꯔꯝꯂꯒ ꯑꯃꯨꯛ ꯂꯩꯆꯤꯟ ꯃꯔꯛ ꯑꯗꯨꯗ ꯒꯝ ꯒꯝ ꯆꯠꯈ꯭ꯔꯤ ꯃꯇꯧ ꯑꯗꯨꯗ ꯂꯨꯀꯥꯟ ꯈꯦꯕꯨ ꯑꯃꯗꯤ ꯗꯨꯀꯨ ꯅꯤꯀꯤ ꯔꯥꯍꯨꯜ ꯃꯈꯣꯏ ꯃꯉꯥꯗꯣ ꯀꯔꯤ ꯇꯧꯁꯤꯒꯦ ꯍꯥꯏꯗꯨꯅ ꯈꯟꯅꯔꯤ ꯃꯪꯒꯨꯝꯂꯕ ꯊꯧꯗꯣꯛ ꯑꯁꯤꯗ ꯑꯩꯈꯣꯏ ꯀꯝꯗꯧꯅ ꯃꯐꯝ ꯑꯁꯦ ꯅꯥꯟꯊꯣꯛꯇꯨꯅ ꯆꯦꯟꯒꯅꯤ ꯑꯁꯣꯝꯅ ꯍꯥꯏꯅꯔꯛꯄꯗ ꯔꯥꯍꯨꯜꯅ ꯑꯣ ꯑꯩꯈꯣꯏꯁꯦ ꯑꯣꯟꯊꯣꯛꯅ ꯄꯪꯈ꯭ꯔꯦꯗ ꯌꯨꯝꯒꯤ ꯃꯤꯁꯤꯡꯗ ꯐꯣꯟ ꯇꯧꯗꯨꯅ ꯀꯧꯔꯕꯗꯤ ꯉꯁꯥꯏꯅ ꯑꯩꯈꯣꯏ ꯌꯨꯝ ꯌꯧꯔꯅꯤ ꯑꯗꯣꯝꯅ ꯍꯥꯏꯔꯛꯄꯗ ꯈꯦꯕꯨꯅꯁꯨ ꯍꯣꯏꯅꯦ ꯑꯩꯈꯣꯏꯁꯤ ꯄꯪꯉꯤꯗ ꯑꯁꯣꯝꯅ ꯍꯥꯏꯔꯒ ꯈꯦꯕꯨ ꯔꯥꯍꯨꯜ ꯅꯤꯀꯤ ꯗꯨꯀꯨ ꯑꯃꯗꯤ ꯂꯨꯀꯥꯟ ꯃꯈꯣꯏ ꯃꯉꯥꯅ ꯃꯥꯒꯤ ꯌꯨꯝꯗ ꯐꯣꯟ ꯃꯊꯪ ꯃꯊꯪ ꯇꯧꯈꯤ ꯑꯗꯨꯒ ꯑꯩꯈꯣꯏ ꯐꯥꯔꯝ ꯑꯁꯤꯗ ꯈꯨꯗꯣꯡꯊꯤꯕ ꯑꯃ ꯅꯪꯗꯨꯅ ꯂꯩꯔꯦ ꯈꯔ ꯊꯨꯅ ꯂꯥꯛꯄꯤꯅꯕ ꯍꯥꯏꯈꯤ ꯋꯥꯐꯝ ꯑꯗꯨ ꯇꯥꯕꯗ ꯂꯨꯀꯥꯟꯒꯤ ꯃꯄꯥꯗꯤ ꯃꯩ ꯍꯧꯅ ꯁꯥꯎꯔꯛꯂꯤ ꯅꯈꯣꯏꯅ ꯀꯔꯤꯒꯤꯗꯃꯛꯇ ꯃꯐꯝ ꯑꯗꯨꯗ ꯆꯥꯛꯆꯥ ꯍꯩꯖꯟꯅꯕ ꯇꯧꯔꯤꯕꯅꯣ ꯀꯔꯤꯒꯤꯗꯃꯛꯇ ꯑꯍꯤꯡ ꯂꯦꯞꯂꯤꯕꯅꯣ ꯍꯥꯏꯗꯨꯅ ꯌꯥꯝꯅ ꯊꯤꯅ ꯆꯩꯔꯛꯈꯤ ꯑꯗꯨꯝꯅ ꯂꯨꯀꯥꯟꯒꯤ ꯃꯄꯥꯕꯨꯡꯅ ꯌꯥꯝꯅ ꯁꯥꯎꯅ ꯊꯤꯅ ꯆꯩꯔꯛꯄ ꯑꯗꯨꯗ ꯂꯨꯀꯥꯟ ꯈꯔꯗꯤ ꯈꯧꯇꯛ ꯆꯥꯏ ꯆꯤꯡꯅꯕ ꯑꯁꯨꯝ ꯍꯦꯟꯒꯠꯂꯛꯂꯤ ꯃꯇꯝ ꯑꯗꯨꯗ ꯂꯨꯀꯥꯟꯅ ꯃꯍꯥꯛꯀꯤ ꯃꯄꯥꯕꯨꯡꯗ ꯀꯔꯤ ꯇꯧꯕ ꯌꯥꯎꯈ꯭ꯔꯕꯒꯦ ꯃꯐꯝ ꯑꯁꯤꯗ ꯀꯔꯤ ꯂꯩꯕꯅꯣ ꯍꯥꯏꯗꯨꯅ ꯍꯪꯉꯤ ꯃꯇꯝ ꯑꯗꯨꯗ ꯂꯨꯀꯥꯟꯒꯤ ꯃꯄꯥꯕꯨꯡꯅ ꯂꯝ ꯁꯝꯗ ꯋꯥ ꯈꯔ ꯍꯥꯏꯔꯛꯈꯤ ꯃꯐꯝ ꯑꯗꯣ ꯃꯤ ꯑꯍꯤꯡꯕꯅ ꯂꯩꯍꯩꯕ ꯌꯥꯕ ꯅꯠꯇꯦ ꯑꯁꯤꯕꯒꯤ ꯂꯩꯕꯥꯛꯀꯤ ꯃꯐꯝꯅꯤ ꯍꯥꯏꯔꯝꯂꯒ ꯐꯣꯟ ꯑꯗꯣ ꯊꯝꯈꯤ ꯋꯥꯐꯝ ꯑꯗꯨ ꯇꯥꯕꯗ ꯃꯈꯣꯏ ꯃꯃꯥꯟꯅꯕ ꯃꯔꯤꯗꯤ ꯀꯤꯕꯅ ꯂꯣꯏꯔꯤ ꯂꯨꯀꯥꯟꯁꯨ ꯀꯤꯔꯤꯕꯅꯤ ꯃꯐꯝ ꯑꯁꯦ ꯈ꯭ꯋꯥꯏꯗꯒꯤ ꯍꯦꯟꯅ ꯁꯥꯊꯤꯕ ꯆꯪꯈꯤꯕ ꯀꯅꯥ ꯑꯃꯠꯇ ꯍꯤꯡꯗꯕ ꯃꯐꯝ ꯑꯃ ꯑꯣꯏꯔꯝꯒꯅꯤ ꯍꯥꯏꯗꯨꯅ ꯃꯈꯣꯏꯁꯤꯡꯁꯦ ꯌꯥꯝꯅ ꯄꯥꯈꯠꯅꯈꯤ ꯃꯇꯝ ꯑꯗꯨꯗ ꯗꯨꯀꯨꯅ ꯂꯨꯀꯥꯟꯗ ꯃꯐꯝ ꯑꯁꯦ ꯀꯝꯗꯧꯕꯅꯣ ꯍꯥꯏꯗꯨꯅ ꯒꯤꯔꯤ ꯇꯛꯇꯨꯅ ꯍꯪꯉꯛꯂꯤ ꯃꯇꯝ ꯑꯗꯨꯗ ꯂꯨꯀꯥꯟꯅ ꯉꯍꯥꯟꯋꯥꯏꯒꯤ ꯃꯇꯝꯗ ꯃꯐꯝ ꯑꯁꯤꯕꯨ ꯐꯥꯔꯝ ꯇꯧꯕ ꯃꯇꯝꯗ ꯃꯤꯑꯣꯏ ꯑꯃ ꯁꯤꯈꯤ ꯃꯤꯑꯣꯏ ꯑꯗꯣ ꯏꯁꯤꯡ ꯑꯗꯨꯗ ꯎꯞꯄꯒ ꯇꯥꯎꯔꯒ ꯂꯩꯔꯝꯈꯤꯕꯅꯤ ꯌꯥꯝꯅ ꯉꯛꯄ ꯌꯥꯝꯅ ꯀꯤꯕ ꯑꯃ ꯍꯥꯏꯔꯒꯗꯤ ꯏꯁꯤꯡꯗ ꯂꯨꯞꯄꯒ ꯇꯥꯎꯔꯒ ꯂꯩꯔꯝꯂꯤꯕ ꯃꯤꯁꯛ ꯑꯗꯣ ꯑꯩꯈꯣꯏꯅ ꯂꯧꯈꯠꯂꯒ ꯂꯩꯀꯪꯗ ꯄꯨꯈꯠꯂꯛꯄ ꯃꯇꯝꯗꯗꯤ ꯃꯃꯤꯠꯇꯣ ꯉꯧꯗꯣꯡ ꯊꯨꯡꯕꯗꯧꯅ ꯉꯧꯔꯣꯛ ꯉꯧꯅ ꯄꯥꯡꯂꯒ ꯂꯩꯔꯝꯂꯤ ꯑꯗꯨꯒ ꯃꯌꯥꯗꯒꯤꯁꯨ ꯀꯔꯤꯅꯣ ꯈꯪꯗꯕ ꯉꯥ ꯃꯈꯜ ꯑꯃ ꯊꯣꯛꯂꯛꯈꯤ ꯉꯥꯗꯣ ꯉꯥꯃꯨꯒꯤ ꯃꯑꯣꯡ ꯍꯥꯏꯔꯞ ꯃꯥꯜꯂꯤ ꯑꯗꯨꯒ ꯃꯨꯁꯤꯟ ꯃꯨꯏ ꯇꯧꯕꯇꯕꯨ ꯉꯥꯃꯨ ꯑꯗꯨꯅ ꯏꯁꯤꯡꯗ ꯍꯦꯛ ꯆꯠꯈꯤꯕꯒ ꯑꯩꯈꯣꯏꯅ ꯂꯧꯈꯠꯂꯨꯔꯤꯕ ꯃꯃꯤꯠ ꯉꯧꯔꯣꯛ ꯉꯧꯕ ꯏꯁꯤꯡꯗ ꯎꯞꯄꯒ ꯂꯩꯔꯝꯕ ꯃꯤꯁꯛ ꯑꯗꯨꯁꯨ ꯃꯁꯥꯗꯣ ꯂꯦꯡꯂꯤ ꯇꯧꯔꯛꯈꯤ ꯑꯁꯤꯗꯒꯤꯗꯤ ꯑꯩꯈꯣꯏ ꯃꯌꯥꯝꯅ ꯃꯤꯁꯛ ꯑꯗꯣ ꯍꯤꯡꯒꯗꯧꯔꯤꯕ ꯖꯥꯠꯂꯥ ꯍꯥꯏꯗꯨꯅ ꯑꯩꯈꯣꯏꯅ ꯃꯍꯥꯛꯄꯨ ꯍꯣꯁꯄꯤꯇꯥꯜꯗ ꯄꯨꯈꯠꯈꯤꯕꯅꯤ ꯑꯗꯨꯕꯨ ꯗꯣꯛꯇꯔꯅ ꯃꯍꯥꯛꯁꯦ ꯁꯤꯔꯒ ꯄꯨꯔꯛꯂꯦ ꯍꯥꯏꯔꯛꯈꯤꯕꯅꯤ ꯑꯗꯨꯕꯨ ꯌꯥꯝꯅ ꯉꯛꯂꯤꯕꯗꯤ ꯗꯣꯛꯇꯔꯅ ꯁꯤꯔꯦ ꯍꯥꯏꯗꯨꯅ ꯊꯥꯗꯣꯔꯛꯂꯕ ꯃꯤꯁꯛ ꯑꯗꯣ ꯃꯍꯥꯛꯄꯨ ꯄꯨꯂꯣꯏꯕ ꯃꯇꯝꯗꯗꯤ ꯃꯍꯥꯛꯀꯤ ꯃꯈꯨꯠ ꯑꯗꯣ ꯀꯣꯏꯍꯥꯏ ꯍꯥꯏꯔꯛꯈꯤ ꯑꯃꯗꯤ ꯃꯍꯥꯛꯁꯦ ꯃꯩ ꯃꯔꯛ ꯑꯗꯨꯗ ꯂꯣꯡꯅ ꯍꯧꯒꯠꯂꯛꯈꯤꯕꯅꯤ ꯃꯁꯤꯗꯒꯤꯗꯤ ꯃꯌꯥꯝꯁꯨ ꯀꯤꯅꯗꯨꯅ ꯃꯍꯥꯛꯄꯨ ꯅꯝꯗꯨꯅ ꯆꯥꯎꯔꯕ ꯎꯇꯨꯞ ꯃꯌꯥꯝ ꯑꯃ ꯅꯟꯁꯤꯟꯗꯨꯅ ꯃꯍꯥꯛꯄꯨ ꯅꯝꯗꯨꯅ ꯄꯣꯠꯂꯣꯏꯈꯤ ꯑꯗꯨꯒ ꯌꯥꯝꯅ ꯀꯤꯕ ꯑꯃ ꯍꯥꯏꯔꯒꯗꯤ ꯃꯍꯥꯛꯁꯦ ꯃꯩꯅ ꯆꯥꯛꯄ ꯐꯅ ꯌꯥꯝꯅ ꯇꯨꯝꯂꯛꯂꯕ ꯃꯇꯝ ꯑꯗꯨꯗ ꯃꯍꯥꯛꯀꯤ ꯃꯌꯥꯗꯣ ꯃꯁꯥ ꯃꯇꯣꯝꯇ ꯀꯥꯊꯣꯔꯛ ꯑꯃꯨꯛ ꯎꯝꯁꯟ ꯑꯃꯨꯛ ꯀꯥꯊꯣꯛ ꯇꯧꯈꯤꯕꯅꯤ ꯃꯌꯥꯝꯅ ꯍꯥꯏꯅꯕꯗ ꯃꯍꯥꯛꯁꯦ ꯍꯤꯡꯅ ꯃꯩ ꯊꯥꯕꯒ ꯆꯞ ꯃꯥꯟꯅꯈꯤ ꯍꯥꯏꯅꯩ ꯑꯗꯨꯒ ꯑꯃꯔꯣꯝꯗꯅ ꯃꯁꯥ ꯇꯪꯈꯥꯏ ꯑꯃ ꯆꯥꯛꯄ ꯂꯣꯏꯁꯤꯟꯈ꯭ꯔꯕ ꯇꯨꯝꯒꯗꯕ ꯈꯖꯤꯛꯇꯪ ꯉꯥꯏꯔꯕ ꯃꯇꯝ ꯑꯗꯨꯗ ꯑꯗꯣꯝꯅ ꯃꯌꯥꯗꯣ ꯑꯃꯨꯛ ꯀꯥꯊꯣꯛ ꯑꯃꯨꯛ ꯎꯝꯁꯤꯟ ꯇꯧꯕ ꯍꯥꯏꯕꯁꯤ ꯀꯅꯥ ꯑꯃꯠꯇꯅ ꯉꯝꯒꯗꯕ ꯅꯠꯇꯦ ꯑꯗꯨ ꯀꯟꯅ ꯆꯥꯛꯂꯤꯕ ꯃꯩ ꯑꯗꯨꯗ ꯀꯩꯁꯨ ꯇꯧꯗꯕ ꯃꯤ ꯐꯥꯎꯕ ꯁꯣꯏꯗꯅ ꯁꯤꯔꯒꯗꯕ ꯃꯇꯝꯅꯤ ꯑꯗꯨꯕꯨ ꯁꯤꯕꯒꯤ ꯃꯍꯨꯠꯇ ꯃꯌꯥꯗꯣ ꯑꯃꯨꯛ ꯀꯥꯊꯣꯛ ꯑꯃꯨꯛ ꯎꯝꯁꯤꯟ ꯇꯧꯔꯤꯕ ꯑꯗꯨꯅꯗꯤ ꯃꯍꯥꯛꯀꯤ ꯃꯁꯥꯗ ꯐꯠꯇꯕ ꯊꯋꯥꯏ ꯃꯤꯔꯦꯜ ꯅꯠꯇ꯭ꯔꯒꯅ ꯇꯤꯟꯃꯨ ꯂꯥꯏꯃꯨꯒꯨꯝꯕ ꯑꯃ ꯆꯪꯕ ꯁꯣꯏꯗꯅ ꯑꯣꯏꯔꯝꯒꯅꯤ ꯍꯥꯏꯗꯨꯅ ꯍꯥꯏꯅꯈꯤ ꯍꯥꯏꯔꯤꯕ ꯅꯨꯃꯤꯠ ꯑꯗꯨꯗꯒꯤ ꯑꯩꯈꯣꯏꯒꯤ ꯐꯥꯔꯝ ꯑꯁꯦ ꯌꯥꯝꯅ ꯇꯝꯅꯕ ꯃꯐꯝ ꯑꯃ ꯍꯥꯏꯕꯗꯣ ꯑꯣꯏꯔꯛꯈꯤꯕꯅꯤ ꯐꯥꯔꯝ ꯑꯁꯤꯗ ꯑꯩ ꯑꯃꯗꯤ ꯑꯩꯈꯣꯏ ꯕꯕꯥ ꯑꯍꯤꯡ ꯂꯦꯛꯅꯕꯒꯤꯗꯃꯛꯇ ꯆꯠꯂꯝꯃꯤ ꯑꯗꯨꯕꯨ ꯀꯥ ꯍꯦꯟꯅ ꯇꯝꯅꯔꯛꯄ ꯑꯃꯗꯤ ꯃꯤ ꯑꯃꯅ ꯀꯞꯄ ꯂꯥꯎꯕꯒꯤ ꯈꯣꯟꯖꯦꯜ ꯇꯥꯕꯗ ꯅꯠꯇꯅ ꯏꯁꯤꯡ ꯑꯁꯤꯗ ꯀꯅꯥꯒꯨꯝꯕ ꯃꯤꯑꯣꯏ ꯑꯃꯅ ꯉꯥ ꯈꯣꯟꯕꯒꯤ ꯅꯠꯇ꯭ꯔꯒꯅ ꯄꯨꯈ꯭ꯔꯤ ꯑꯁꯤꯕꯨ ꯐꯥꯔꯝ ꯑꯁꯤꯕꯨ ꯁꯦꯡꯗꯣꯛꯄꯒꯤ ꯈꯣꯟꯖꯦꯜ ꯇꯥꯔꯛꯄ ꯑꯗꯨꯗ ꯑꯩꯈꯣꯏ ꯂꯩꯕ ꯀꯤꯔꯛꯇꯨꯅ ꯌꯨꯝꯗ ꯑꯣꯏꯅ ꯂꯩꯈꯤꯕꯅꯤ ꯐꯥꯔꯝ ꯑꯁꯤꯗꯒꯤ ꯀꯅꯥ ꯑꯃꯠꯇꯅ ꯍꯨꯔꯥꯟ ꯆꯤꯟꯊꯤ ꯇꯧꯗꯨꯅ ꯉꯥ ꯀꯣꯠꯄꯁꯨ ꯉꯝꯂꯣꯏ ꯑꯗꯨꯝꯅ ꯂꯨꯀꯥꯟꯅ ꯍꯥꯏꯔꯛꯄ ꯑꯗꯨꯗ ꯃꯈꯣꯏ ꯃꯃꯥꯟꯅꯕ ꯃꯔꯤꯗꯣ ꯌꯥꯝꯅ ꯁꯥꯎꯅ ꯋꯥꯐꯝ ꯑꯗꯣ ꯉꯁꯥꯏ ꯃꯈꯩ ꯍꯥꯏꯗ꯭ꯔꯤꯕ ꯀꯔꯤꯒꯤꯅꯣ ꯍꯥꯏꯗꯨꯅ ꯆꯩꯔꯤ ꯃꯇꯝ ꯑꯗꯨꯗ ꯂꯨꯀꯥꯟꯅ ꯉꯁꯥꯏ ꯃꯈꯩꯗꯤ ꯑꯩꯁꯨ ꯍꯤꯗꯥꯛ ꯉꯥꯎꯕꯅꯤꯅ ꯃꯗꯨꯒꯤ ꯋꯥꯐꯝꯗꯣ ꯇꯁꯦꯡꯅ ꯈꯟꯖꯤꯜꯂꯨꯗ꯭ꯔꯦ ꯍꯥꯏꯔꯛꯈꯤ ꯑꯗꯨꯝꯅ ꯃꯈꯣꯏ ꯃꯉꯥ ꯑꯗꯨꯅ
wari watai sanaduna leiringai ikhang khanghaudana ising adugi imai ado jara jara wangkhallaktuna makhoigi makhong aduda chot chot launa ising chentharakli ising ado makhoigi phramgi pali adudagi makharomda juro juro launa senthakibagi khonjel su tari khonjel adu tabada makhoi manga aduna karino ikhang khanghauduna ising chawhlakli basibo kamlori bajano haiduna makhoi sing ado akoi baduta koilei leiduna yengi aduga makhong sing aduna su ising mathakta chabuk chabuk chatpagi mawong torokli adumna toroklingai tanza adummaktada makhoi mamanaba manga adugi mapa mama sing ado ahallaman sing ado yausinnarakli asumna yausinlakpaduda makhoi sing adusu aikhoi somda leire haduna lauki lakliba miyoi sing aduna su ngala ngala ba torch light lem kaya punaraktuna mojikti mafam mado khara makhaidi pungan ngalei matawa sumna makhoi mamannaba manga ado magi yumgi mi sing aduna mathang mathang phramadudagi puthorakhi asumna puthorakpana haujikti makhoi sing ado magi mayum lomda loinamak jaunakhre matawa samna makhoina chatkhiba du phramadudgi kachil oirapna kanagumba misak amana leplaga makhoina chatkhribado munna yengduna lehori masigi matung makhoi mamannaba manga ado yum jaurabada nongsu ngamphum torpa matam adutta khebudu yamna kanna lawbagi khonjal taba horokhi matawa somna khebuna kanna lawrakpa adutta khebugi mapa mama singado chensilakli aduga khebuda kari torubagi haiduna hangluri matam maduda khebudo maya launa kathoklaga masha ado thak niktuna nakhoi khangani aina haiba indaba phai khangani nakhoi mangamak aina lemna amata tharoi asomna hairakpa adutta khebugi mama mapa do kibuna loirei maramdi ngarang phram adutta chak chanaba chakhribasi makhoi mangani maramaduna khebuna nakhoi manga amata lema tharoi hairakpa asida makhoi manga gi manungda yauriba khebusu kari tawgadoriba jano haiduna makhoi gi mama mapa singado yauna pakhalakli khebudo asomna maron mari khangdana amati moi makok samataba wa mathang hairakpa dutta khebugi mapana masidi kanaroi haiduna amaiba amabu kaunabagidamakta chatkhrei amaiba kauringai somdana kamdauri khebudo mahaki mamada ising thakki haiduna yamna kanna hairakli matam aduta khebugi mamana ising glass achouba ma poraktuna pithakli asumna ising pithakluba aduta khebuto masa adu pamung mathak aduda longthek theklaga thak niglai asumna khebuna masa ado longthek theklaga thak niglakpa aduta khebugi mamana kari torubagi nangbo haiduna makokta nanthaduna mahakpu thektokliba to thektoktanabagidamakta yamna kana honari matamaruda khebugi mamana khebugi mamet ado urubada mahaksu kanna lauraga mapalomda chenthorei maramdi khebugi mamet ado haujikti umuna pangkhrabani musin muna langtak langna panglaga leirambadigi saktam adu urubada khebugi mama adudi kanna lauraga mapalomda chenthokhribani asumna khebugi mamana kanna lauraga mapalomda chenthorokpa adutta yumthangnabada leiba misingna kari torubagi ne hei haiduna changakli adumna changlakpada khebugi mama aduna lakliba miyusing adutta pausing ado amata thatana tamli adumna pau tamluba adutta khebugi punsi ase hena wafamda tahannaba haibado oirei mayam changsillatuna khebugi masado kari toribano haiduna makhoina ika adugi manunglomda changsilakli matam aduda khebudi khongrai chanduna phamlaga mopak amati phayupsing ado masa matomta mache segaiduna leiramli hek yengbada angau aphai amagi mawongni adubu mahana laklibasing adubu hek ubada phamungdagi phuk haugatuna laklibasing adubu sangsetpirao haiduna taram koksilli aduga mahakna phida thaduna mayam ado phamhalli adumna kudak aduda torokpa aduta laklibasing aduna khebu sibu kari torba jano hojikta mahakna phamung asigi mathakta khongrai chalaga phiron punamak mache segaiduna leiramlaga hojik aikhoi lakpa ubadagi mahakna phan chongtharaklaga aikhoi phampham ga piribasina masina kamdori pa jano haiduna khebugi mamada hangi
ꯑꯗꯨꯝꯅ ꯍꯪꯂꯛꯄꯗꯨꯗ ꯈꯦꯕꯨꯒꯤ ꯃꯃꯥꯅꯁꯨ ꯀꯔꯤꯅꯣ ꯑꯩꯁꯨ ꯒ꯭ꯌꯥꯟ ꯇꯥꯗ꯭ꯔꯤ ꯍꯧꯖꯤꯛꯇ ꯉꯧꯔꯤ ꯐꯔꯤ ꯂꯩꯍꯧꯕꯅꯤ ꯍꯥꯏꯗꯨꯅ ꯍꯥꯏꯔꯤ ꯑꯗꯨꯝꯅ ꯍꯥꯏꯅꯔꯤꯉꯩ ꯍꯧꯖꯤꯛ ꯈꯦꯕꯨꯒꯤ ꯃꯄꯥꯅ ꯑꯃꯥꯏꯕ ꯑꯃ ꯄꯨꯗꯨꯅ ꯍꯧꯖꯤꯛꯇꯤ ꯌꯨꯝ ꯑꯗꯨꯗ ꯂꯥꯛꯂꯤ ꯃꯇꯝ ꯑꯗꯨꯗ ꯑꯃꯥꯏꯕ ꯑꯗꯨꯅ ꯃꯑꯣꯡ ꯑꯃꯗꯤ ꯇꯧꯔꯛꯀꯗꯧꯔꯤꯁꯦ ꯍꯩ ꯌꯨꯝ ꯑꯁꯤꯒꯤ ꯃꯅꯨꯡꯗ ꯍꯧꯖꯤꯛ ꯂꯩꯔꯤꯕ ꯃꯤꯑꯣꯏꯁꯤꯡ ꯑꯁꯤ ꯃꯄꯥꯟꯗ ꯊꯣꯛꯂꯛꯈꯤꯒꯅꯨ ꯌꯨꯝ ꯑꯁꯤꯗ ꯍꯧꯖꯤꯛ ꯂꯩꯔꯤꯕ ꯏꯕꯨꯡꯉꯣ ꯑꯁꯤ ꯐꯥꯕ ꯄꯨꯟꯕꯗ ꯈꯔ ꯌꯥꯎꯕꯤꯌꯨ ꯃꯑꯣꯡ ꯑꯃ ꯇꯧꯔꯛꯀꯗꯧꯔꯤ ꯃꯍꯥꯛꯁꯤ ꯂꯥꯛꯅ ꯐꯥꯅ ꯉꯝꯗ꯭ꯔꯕ ꯀꯅꯥꯒꯨꯝꯕ ꯃꯤꯑꯣꯏ ꯑꯃꯅ ꯁꯥꯟꯅꯔꯝꯕ ꯕꯨꯠ ꯕ꯭ꯔꯦꯗ ꯃꯉꯣꯟꯗ ꯆꯪꯗꯨꯅ ꯂꯩꯔꯦ ꯃꯔꯝ ꯑꯗꯨꯅ ꯃꯗꯣ ꯂꯧꯊꯣꯛꯇ꯭ꯔꯕꯗꯤ ꯑꯐꯕ ꯑꯣꯏꯔꯔꯣꯏ ꯑꯗꯨꯝꯅ ꯍꯥꯏꯔꯛꯄꯗ ꯈꯦꯕꯨꯒꯤ ꯃꯄꯥꯅ ꯆꯨꯝꯃꯤ ꯑꯣꯖꯥ ꯃꯥꯏꯕ ꯐ꯭ꯔꯥꯝ ꯑꯗꯨꯗ ꯑꯍꯤꯡ ꯂꯦꯛꯂꯨꯔꯦ ꯑꯗꯨꯝꯅ ꯍꯥꯏꯔꯛꯄꯗ ꯑꯃꯥꯏꯕ ꯑꯗꯨꯅ ꯀꯔꯤ ꯐ꯭ꯔꯥꯝ ꯑꯗꯨꯗ ꯑꯍꯤꯡ ꯂꯦꯛꯂꯨꯔꯦ ꯍꯥꯏꯕ ꯈꯔ ꯋꯥꯒꯗꯧꯔꯤ ꯍꯩ ꯑꯁꯨꯝꯅ ꯍꯥꯏꯔꯝꯂꯒ ꯍꯧꯖꯤꯛꯇꯤ ꯑꯃꯥꯏꯕ ꯑꯗꯨꯒ ꯂꯣꯏꯅꯅ ꯈꯦꯕꯒꯤ ꯃꯄꯥꯕꯨꯡ ꯑꯗꯣ ꯃꯈꯣꯏ ꯑꯅꯤ ꯄꯨꯟꯅ ꯆꯪꯃꯤꯟꯅꯔꯛꯂꯤ ꯃꯇꯝ ꯑꯗꯨꯗ ꯈꯦꯕꯗꯨ ꯃꯍꯥꯛ ꯃꯌꯥꯝꯁꯤꯡ ꯑꯗꯨꯒ ꯋꯥꯔꯤ ꯋꯥꯇꯥꯏ ꯁꯥꯗꯨꯅ ꯂꯩꯔꯝꯂꯤ ꯃꯗꯨ ꯎꯕꯗ ꯈꯦꯕꯨꯒꯤ ꯃꯄꯥꯅ ꯀꯔꯤꯅꯣꯅꯤ ꯇꯧꯔꯤꯁꯤꯅ ꯍꯧꯖꯤꯛꯇ ꯃꯔꯣꯜ ꯃꯔꯤ ꯇꯥꯗꯅ ꯂꯩꯍꯧꯕꯗꯥꯏꯅꯦ ꯁꯤꯕꯨ ꯑꯗꯨꯝꯅ ꯍꯥꯏꯔꯛꯄꯗꯨꯗ ꯈꯦꯕꯨꯒꯤ ꯃꯃꯥꯅꯁꯨ ꯑꯩꯁꯨ ꯒ꯭ꯌꯥꯟ ꯇꯥꯗꯦ ꯍꯧꯖꯤꯛꯇ ꯃꯃꯤꯠꯁꯦ ꯃꯨꯁꯤꯟ ꯃꯨꯅ ꯃꯤꯠꯀꯥꯁꯦ ꯉꯔꯧ ꯈꯠꯂꯒ ꯂꯩꯍꯧꯔꯤꯕꯅꯤ ꯑꯗꯨꯕꯨ ꯃꯌꯥꯝ ꯆꯪꯁꯤꯜꯂꯛꯄ ꯎꯕꯗꯒꯤ ꯋꯥꯈꯜ ꯇꯥꯁꯤꯟꯅꯔꯒ ꯂꯩꯔꯤꯕꯁꯤꯅꯤ ꯑꯗꯨꯝꯅ ꯍꯥꯏꯔꯛꯄꯗ ꯈꯦꯕꯨꯒꯤ ꯃꯄꯥꯅ ꯑꯣꯖꯥ ꯃꯥꯏꯕ ꯁꯤꯒꯤ ꯑꯉꯥꯡꯁꯤꯅꯤ ꯑꯗꯨꯝꯅ ꯍꯥꯏꯔꯛꯄꯗ ꯑꯃꯥꯏꯕ ꯑꯗꯨꯅ ꯈꯪꯂꯦ ꯍꯥꯏꯕꯒꯤ ꯃꯑꯣꯡꯗ ꯃꯈꯨꯠ ꯑꯗꯨꯅ ꯂꯥꯡꯒꯅꯨ ꯍꯥꯏꯗꯨꯅ ꯏꯪꯒꯤꯠ ꯑꯃ ꯄꯤꯔꯛꯏ ꯃꯇꯝ ꯑꯗꯨꯗ ꯑꯃꯥꯏꯕ ꯑꯗꯨꯅ ꯄꯔꯞ ꯆꯪꯁꯤꯜꯂꯒ ꯈꯦꯕꯨꯒꯤ ꯃꯅꯥꯛꯇ ꯐꯝꯊꯩ ꯑꯗꯨꯒ ꯈꯦꯕꯨꯗ ꯑꯣꯟꯁꯤꯟꯗꯨꯅ ꯍꯩ ꯀꯔꯤꯒꯤꯅꯣꯅꯦ ꯅꯪꯅ ꯃꯐꯝ ꯑꯁꯤꯗ ꯑꯗꯨꯝ ꯂꯥꯛꯂꯤꯕꯁꯤꯕꯣ ꯅꯍꯥꯛꯀꯤ ꯂꯩꯐꯝ ꯑꯩꯅ ꯄꯤꯈꯤꯕ ꯅꯠꯇ꯭ꯔꯣ ꯀꯔꯤꯒꯤꯅꯣꯅꯦ ꯅꯍꯥꯛꯅ ꯅꯃꯥꯏ ꯑꯁꯨꯛ ꯌꯥꯝꯅ ꯀꯜꯂꯤꯕꯁꯤꯕꯣ ꯑꯗꯨꯝꯅ ꯍꯥꯏꯔꯛꯄꯗ ꯈꯦꯕꯨꯗꯨ ꯑꯃꯥꯏꯕ ꯑꯗꯨꯗ ꯈꯪꯌꯦꯡ ꯌꯦꯡꯁꯤꯜꯂꯛꯂꯤ ꯑꯗꯨꯝꯅ ꯈꯦꯕꯨꯅ ꯈꯪꯌꯦꯡ ꯌꯦꯡꯂꯛꯄ ꯑꯗꯨꯗ ꯑꯃꯥꯏꯕꯗꯣ ꯈꯪꯗꯨꯅ ꯈꯣꯡꯐꯝ ꯈꯔ ꯍꯟꯇꯣꯛꯏ ꯃꯇꯝ ꯑꯗꯨꯗ ꯈꯦꯕꯨꯅ ꯀꯔꯤꯅꯣ ꯅꯪꯅ ꯍꯥꯏꯔꯤꯕꯗꯨꯕꯣ ꯑꯩꯒꯤ ꯃꯐꯝꯗꯨꯗ ꯀꯔꯤꯒꯤꯗꯃꯛꯇ ꯃꯈꯣꯏꯅ ꯂꯥꯛꯇꯨꯅ ꯂꯦꯛ ꯆꯥꯗꯨꯅ ꯂꯩꯁꯤꯜꯂꯤꯕꯅꯣ ꯑꯩꯅ ꯃꯈꯣꯏꯗ ꯆꯠꯈꯤꯅꯕꯒꯤꯗꯃꯛꯇ ꯀꯌꯥꯔꯛ ꯍꯟꯅ ꯑꯩꯅ ꯍꯥꯏꯖꯈꯤꯕꯅꯤ ꯑꯗꯨꯕꯨ ꯃꯈꯣꯏ ꯂꯝ ꯍꯦꯟꯗꯨꯅ ꯃꯐꯝ ꯑꯗꯨꯗ ꯁꯨꯔꯨ ꯅꯩꯁꯤꯟꯗꯨꯅ ꯂꯩꯔꯕꯅꯤꯅ ꯑꯩꯅ ꯇꯧꯅꯤꯡꯕ ꯊꯕꯛ ꯇꯧꯕꯗ ꯅꯪꯅ ꯀꯔꯤꯒꯤ ꯊꯤꯡꯒꯗꯧꯔꯤꯕꯅꯣ ꯃꯈꯣꯏꯁꯤꯡ ꯑꯁꯦ ꯄꯨꯗꯨꯅꯗꯤ ꯑꯩ ꯁꯨꯡꯆꯠ ꯆꯠꯂꯣꯏ ꯑꯗꯨꯝꯅ ꯍꯥꯏꯔꯛꯄꯗꯨꯗ ꯈꯦꯕꯨꯒꯤ ꯃꯅꯥꯛꯇ ꯂꯩꯔꯤꯕ ꯑꯃꯥꯏꯕ ꯑꯗꯨꯅ ꯍꯩ ꯃꯈꯣꯏꯗꯤꯅꯦ ꯀꯔꯤꯁꯨ ꯈꯪꯖꯕ ꯑꯉꯥꯡ ꯅꯠꯇꯦ ꯈꯪꯉꯕ꯭ꯔꯥ ꯅꯪꯅ ꯃꯐꯝ ꯑꯗꯨꯗ ꯂꯩ ꯍꯥꯏꯕꯁꯤ ꯃꯈꯣꯏꯅ ꯈꯪꯂꯝꯂꯒꯗꯕꯨ ꯀꯔꯤ ꯇꯧꯕꯒꯤ ꯂꯥꯛꯆꯔꯨꯅꯤ ꯍꯩ ꯑꯁꯥꯎꯕꯗꯣ ꯐꯊꯔꯒ ꯑꯉꯥꯡꯁꯤꯡꯁꯦ ꯑꯃꯨꯛꯇ ꯉꯥꯛꯄꯤꯌꯨ ꯑꯗꯨꯒ ꯅꯪꯒꯤ ꯅꯍꯟꯐꯝꯗ ꯍꯧꯖꯤꯛꯇꯤ ꯌꯥꯍꯟꯕꯒꯤ ꯃꯇꯝ ꯌꯧꯔꯦ ꯅꯣꯡꯁꯨ ꯉꯥꯟꯊꯣꯔꯛꯂꯒꯗꯕꯅꯤ ꯅꯣꯡ ꯉꯥꯟꯗ꯭ꯔꯤꯉꯩ ꯑꯁꯤꯗ ꯅꯍꯥꯛꯁꯨ ꯅꯌꯨꯝꯗ ꯍꯜꯍꯧꯔꯣ ꯅꯠꯇ꯭ꯔꯕꯗꯤ ꯑꯐꯕꯗꯤ ꯑꯣꯏꯔꯔꯣꯏ ꯅꯪ ꯑꯃꯥꯏꯕ ꯑꯩꯁꯤ ꯃꯁꯛ ꯈꯪꯂꯤꯕ ꯅꯠꯇ꯭ꯔꯣ ꯑꯗꯨꯝꯅ ꯍꯥꯏꯔꯛꯄꯗꯨꯗ ꯈꯦꯕꯨꯅ ꯌꯥꯝꯅ ꯍꯧꯅ ꯅꯣꯛꯂꯒ ꯀꯔꯤꯁꯨ ꯂꯩꯇꯕ ꯑꯃꯥꯏꯕ ꯅꯪꯅ ꯍꯥꯏꯔꯒ ꯑꯩꯅ ꯏꯟꯒꯗꯧꯔꯤꯕ ꯅꯍꯥꯛꯇꯨꯝ ꯑꯩꯅ ꯍꯥꯏꯕ ꯏꯟꯒꯗꯕꯅꯤ ꯀꯔꯤꯒꯨꯝꯕꯗ ꯑꯩꯅ ꯍꯥꯏꯕ ꯏꯟꯗꯕ ꯊꯣꯛꯂꯕꯗꯤ ꯅꯍꯥꯛ ꯑꯋꯥꯐꯝꯗ ꯁꯣꯏꯗꯅ ꯇꯥꯔꯒꯅꯤ ꯍꯥꯏꯗꯨꯅ ꯍꯧꯅ ꯈꯦꯕꯨꯗꯣ ꯅꯣꯛꯂꯤ ꯃꯇꯝ ꯑꯗꯨꯗ ꯑꯃꯥꯏꯕ ꯑꯗꯨꯅ ꯐꯩ ꯀꯅꯥꯅ ꯍꯦꯟꯅ ꯁꯥꯊꯤꯕꯒꯦ ꯍꯥꯏꯕꯗꯨ ꯌꯦꯡꯅꯕ ꯇꯥꯔꯦꯗꯅ ꯀꯅꯥꯅꯣ ꯈꯔ ꯂꯥꯏ ꯈꯣꯏꯔꯝꯅꯅꯕ ꯄꯣꯠꯂꯝ ꯆꯩꯔꯝ ꯈꯔ ꯁꯤꯟ ꯂꯥꯡꯅꯕ ꯇꯧ ꯃꯁꯤ ꯄꯥꯛ ꯍꯜꯂꯣꯏꯗꯧꯔꯤ ꯑꯗꯨꯝꯅ ꯍꯥꯏꯔꯛꯄꯗ ꯂꯩꯔꯤꯕꯁꯤꯡ ꯑꯗꯨꯅ ꯀꯔꯤ ꯄꯣꯠꯂꯝꯅꯣ ꯂꯥꯡꯒꯗꯧꯔꯤꯕꯁꯤꯕꯨ ꯍꯥꯏꯗꯨꯅ ꯍꯪꯉꯤ ꯃꯇꯝ ꯑꯗꯨꯗ ꯑꯃꯥꯏꯕ ꯑꯗꯨꯅ ꯁꯤꯟ ꯂꯥꯡꯒꯗꯕ ꯄꯣꯠꯂꯝ ꯆꯩꯔꯝ ꯄꯨꯝꯅꯃꯛ ꯂꯣꯏꯅꯃꯛ ꯍꯥꯏꯔꯤ ꯑꯁꯨꯝꯅ ꯍꯥꯏꯔꯛꯄꯗꯨꯗ ꯍꯧꯖꯤꯛꯇꯤ ꯁꯦꯝ ꯁꯥꯕ ꯄꯨꯝꯅꯃꯛ ꯂꯣꯏꯔꯤ ꯃꯇꯝꯗꯣ ꯅꯣꯡꯁꯨ ꯉꯥꯟꯐꯨꯝ ꯇꯧꯔꯛꯂꯕꯅꯤ ꯃꯇꯝ ꯑꯗꯨꯗ ꯑꯃꯥꯏꯕ ꯑꯗꯨꯅ ꯌꯥꯡꯀꯣꯛ ꯑꯃꯗ ꯄꯣꯠꯂꯝ ꯆꯩꯔꯝꯁꯤꯡ ꯑꯗꯨ ꯍꯥꯞꯂꯒ ꯈꯦꯕꯨꯒꯤ ꯃꯅꯥꯛꯇ ꯄꯨꯁꯤꯜꯂꯛꯂꯤ ꯃꯗꯨ ꯎꯕꯗ ꯈꯦꯕꯨꯅ ꯅꯪꯅ ꯇꯧꯒꯗꯧꯔꯤꯕꯗꯣ ꯑꯩ ꯈꯪꯉꯤ ꯅꯍꯥꯛꯅ ꯐꯅ ꯇꯥꯜꯂꯕꯁꯨ ꯑꯩꯗꯤ ꯁꯨꯡꯆꯠ ꯆꯠꯂꯣꯏ ꯍꯥꯏꯗꯨꯅ ꯍꯧꯅ ꯅꯣꯛꯇꯨꯅ ꯑꯗꯨꯃꯛ ꯂꯩꯔꯤ ꯃꯇꯝ ꯑꯗꯨꯗ ꯑꯃꯥꯏꯕ ꯑꯗꯨꯅ ꯑꯩꯅꯦ ꯅꯉꯣꯟꯗ ꯀꯔꯤꯃꯠꯇ ꯇꯧꯔꯣꯏꯀꯣ ꯑꯩ ꯅꯉꯣꯟꯗꯅꯦ ꯆꯠꯂꯣꯁꯨ ꯍꯥꯏꯔꯣꯏ ꯆꯠꯀꯅꯣꯁꯨ ꯍꯥꯏꯔꯣই ꯑꯩꯒꯤꯅꯦ ꯇꯧꯐꯝ ꯊꯣꯛꯄ ꯈꯔ ꯑꯗꯨ ꯇꯧꯖꯕꯒꯤ ꯋꯥꯅꯤ ꯁꯦ ꯏꯁꯤꯡꯁꯦ ꯈꯤꯛꯂꯛꯀꯦꯀꯣ ꯑꯁꯨꯝꯅ ꯍꯥꯏꯔꯒ ꯈꯦꯕꯨꯒꯤ ꯃꯅꯥꯛꯇ ꯂꯩꯔꯤꯕ ꯑꯃꯥꯏꯕ ꯑꯗꯨꯅ ꯃꯍꯥꯛꯀꯤ ꯌꯥꯡꯀꯣꯛ ꯃꯊꯛ ꯑꯗꯨꯗ ꯂꯩꯔꯤꯕ ꯏꯁꯤꯡ ꯑꯗꯨꯗ ꯇꯥꯏꯔꯦꯟ ꯃꯅꯥꯁꯤꯡ ꯑꯗꯨ ꯂꯨꯞꯁꯜꯂꯒ ꯈꯦꯕꯨꯕꯨ ꯈꯤꯛꯇꯣꯔꯛꯏ ꯑꯗꯨꯝꯅ ꯇꯧꯔꯛꯄꯗꯨꯗ ꯈꯦꯕꯨꯗꯣ
ꯂꯟꯅ ꯐꯥꯅ ꯉꯝꯗ꯭ꯔꯕ ꯃꯁꯥꯗꯣ ꯆꯤꯡꯊꯦꯛꯄ ꯑꯃꯗꯤ ꯆꯦꯟꯈꯤꯅꯕ ꯍꯣꯠꯅꯔꯛꯂꯤ꯫ ꯃꯇꯝ ꯑꯗꯨꯗ ꯑꯃꯥꯏꯕ ꯑꯗꯨꯅ ꯍꯥꯏꯕꯗꯒꯤ ꯃꯍꯥꯛꯄꯨ ꯃꯁꯥ ꯅꯝꯗꯨꯅ ꯃꯌꯥꯝ ꯆꯪꯗꯨꯅ ꯐꯥꯖꯤꯜꯂꯤ꯫ ꯃꯌꯥꯝꯁꯤꯡ ꯑꯗꯨꯕꯨ ꯅꯝꯊꯦꯛꯂꯝꯂꯒ ꯆꯦꯟꯈꯤꯅꯕꯒꯤꯗꯃꯛꯇ ꯍꯣꯠꯅꯔꯛꯂꯤ꯫ ꯑꯗꯨꯕꯨ ꯑꯃꯥꯏꯕ ꯑꯗꯨꯅ ꯆꯦꯜꯍꯟꯒꯅꯨ ꯍꯥꯏꯗꯨꯅ ꯅꯝꯗꯨꯅ ꯐꯥꯖꯤꯟꯗꯨꯅ ꯊꯝꯂꯤ꯫ ꯃꯁꯤꯒꯤ ꯃꯇꯨꯡ ꯑꯃꯥꯏꯕ ꯑꯗꯨꯅ ꯀꯩꯔꯦꯟ ꯃꯁꯥ ꯑꯗꯨꯅ ꯐꯗꯠ ꯐꯗꯠ ꯀꯟꯗꯨꯅ ꯈꯦꯕꯨꯕꯨ ꯂꯩꯇꯥꯏꯅꯔꯛꯄꯗꯒꯤ ꯍꯧꯖꯤꯛꯇꯤ ꯈꯦꯕꯨꯗꯣ ꯃꯍꯥꯛ ꯀꯟꯅ ꯂꯥꯎꯔꯝꯂꯒ ꯇꯨꯃꯤꯟꯅ ꯂꯩꯈ꯭ꯔꯦ꯫ ꯑꯁꯨꯝꯅ ꯇꯨꯃꯤꯟꯅ ꯂꯩꯈꯤꯕꯗꯨꯗ ꯑꯃꯥꯏꯕ ꯑꯗꯨꯅ ꯈꯪꯂꯤ ꯍꯧꯖꯤꯛꯇꯤ ꯊꯋꯥꯏ ꯃꯤꯔꯦꯜꯁꯤꯡ ꯑꯗꯣ ꯆꯠꯈ꯭ꯔꯦ ꯍꯥꯏꯕꯁꯤ ꯃꯍꯥꯛꯅ ꯈꯪꯂꯤ꯫ ꯐꯠꯇ꯭ꯔꯕ ꯇꯤꯃꯨ ꯂꯥꯏꯃꯨ ꯑꯗꯨꯅ ꯍꯦꯛꯇꯠꯈꯤꯕ ꯔꯥꯍꯨꯜꯗꯣ ꯉꯁꯥꯏ ꯃꯈꯩ ꯀꯔꯤꯃꯠꯇ ꯇꯧꯈꯤꯗꯕ ꯑꯃꯒꯨꯝ ꯐꯨꯛ ꯍꯧꯒꯠꯂꯛꯂꯤ꯫ ꯑꯗꯨꯒ ꯑꯩꯕꯨ ꯀꯔꯤ ꯇꯧꯈ꯭ꯔꯕꯒꯦ ꯍꯥꯏꯗꯨꯅ ꯍꯪꯉꯤ꯫ ꯃꯇꯝ ꯑꯗꯨꯗ ꯑꯃꯥꯏꯕ ꯑꯃꯗꯤ ꯃꯅꯥꯛ ꯅꯛꯄꯗ ꯂꯩꯔꯤꯕꯁꯤꯡ ꯑꯗꯨꯅ ꯍꯦꯔꯥ ꯀꯔꯤꯁꯨ ꯇꯧꯗꯦꯗ ꯅꯪꯁꯦ ꯂꯥꯏ ꯑꯣꯛꯅꯔꯨꯕ꯭ꯔꯥ ꯀꯔꯤꯅꯣ ꯆꯨꯔꯣꯟ ꯄꯥꯔꯣꯟ ꯈꯔ ꯂꯣꯜꯂꯛꯄꯗꯒꯤ ꯑꯣꯖꯥ ꯃꯥꯏꯕꯁꯤꯅ ꯂꯩꯇꯥꯏꯅꯔꯝꯂꯤꯕꯅꯤ ꯍꯥꯏꯗꯨꯅ ꯈꯦꯕꯨꯒꯤ ꯃꯄꯥꯅ ꯄꯥꯎ ꯑꯗꯣ ꯇꯝꯂꯤ꯫ ꯋꯥꯐꯝ ꯑꯗꯨ ꯇꯥꯕꯗ ꯈꯦꯕꯨꯗꯨ ꯃꯍꯥꯛꯅ ꯅꯨꯃꯤꯗꯥꯡ ꯑꯗꯨꯗ ꯊꯦꯡꯅꯈꯤꯕꯁꯤꯡ ꯑꯗꯣ ꯃꯌꯥꯝꯗ ꯑꯃꯨꯛ ꯇꯝꯂꯤ꯫ ꯑꯁꯨꯝꯅ ꯋꯥꯔꯤ ꯋꯥꯇꯥꯏ ꯁꯥꯟꯅꯔꯤꯉꯩ ꯏꯈꯪ ꯈꯪꯍꯧꯗꯅ ꯗꯨꯀꯨꯒꯤ ꯃꯄꯥꯕꯨꯡ ꯑꯗꯣ ꯄꯔꯞ ꯄꯔꯞ ꯂꯥꯛꯂꯤ꯫ ꯑꯗꯨꯒ ꯌꯥꯝꯅ ꯀꯟꯅ ꯀꯟꯅ ꯀꯧꯔꯛꯂꯤ꯫ ꯑꯁꯨꯝꯅ ꯀꯧꯔꯒ ꯏꯃꯨꯡꯂꯣꯝꯗ ꯆꯪꯉꯛꯄꯗ ꯃꯤꯌꯥꯝ ꯑꯃꯁꯨ ꯂꯩꯔꯝꯂꯤ꯫ ꯃꯗꯨ ꯎꯕꯗ ꯗꯨꯀꯨꯒꯤ ꯃꯄꯥꯕꯨꯡ ꯑꯗꯨꯅ ꯑꯣꯖꯥ ꯃꯥꯏꯕ ꯌꯥꯝꯅ ꯊꯨꯅ ꯑꯩꯈꯣꯏꯗ ꯆꯠꯇꯕ ꯌꯥꯗ꯭ꯔꯦ꯫ ꯑꯩꯒꯤ ꯏꯆꯥꯅꯨꯄꯥꯗꯨ ꯂꯥꯏ ꯇꯤꯟ ꯑꯣꯛꯅꯕꯒꯤ ꯃꯑꯣꯡꯗ ꯆꯨꯔꯣꯟ ꯄꯥꯔꯣꯟ ꯂꯣꯜꯂꯒ ꯏꯃꯨꯡꯒꯤ ꯄꯣꯠ ꯆꯩ ꯄꯨꯝꯅꯃꯛ ꯄꯪꯊꯨꯗ ꯊꯨꯒꯥꯏ꯫ ꯋꯥꯔꯤ ꯋꯥꯇꯥꯏ ꯐꯖꯅ ꯁꯥꯟꯅꯕꯁꯨ ꯌꯥꯗꯦ꯫ ꯃꯃꯥꯁꯨ ꯀꯤꯕꯅ ꯂꯣꯏꯍꯧꯔꯕꯅꯤ꯫ ꯑꯗꯨꯝꯅ ꯍꯥꯏꯔꯛꯄ ꯑꯗꯨꯗ ꯑꯃꯥꯏꯕ ꯑꯗꯨꯅ ꯍꯩ ꯅꯪꯒꯤ ꯅꯆꯥꯅꯨꯄꯥ ꯑꯗꯨꯁꯨ ꯐ꯭ꯔꯥꯝꯗ ꯆꯥꯛ ꯆꯥꯅꯕ ꯌꯥꯎꯔꯨꯕ꯭ꯔꯣ? ꯑꯗꯨꯝꯅ ꯍꯪꯂꯛꯄꯗ ꯗꯨꯀꯨꯒꯤ ꯃꯄꯥꯕꯨꯡꯅ ꯍꯣꯏ ꯃꯈꯣꯏꯁꯤ ꯐ꯭ꯔꯥꯝꯗ ꯆꯥꯛ ꯆꯥꯅꯔꯨꯏ ꯍꯥꯏ꯫ ꯑꯗꯨꯒ ꯍꯜꯂꯛꯂꯒ ꯑꯩꯈꯣꯏꯗ ꯑꯃꯨꯛ ꯇꯣꯏꯕ ꯂꯥꯎꯕꯒ ꯈꯣꯡꯕꯒ ꯑꯃꯨꯛꯀ ꯆꯠꯂꯨꯁꯤ꯫ ꯑꯗꯨꯝꯅ ꯍꯥꯏꯔꯛꯄꯗ ꯑꯃꯥꯏꯕ ꯑꯗꯨꯅ ꯈꯪꯂꯤ ꯍꯧꯖꯤꯛꯇꯤ ꯃꯈꯣꯏ ꯃꯉꯥ ꯑꯁꯤꯗ ꯑꯃꯗ ꯑꯃꯨꯛ ꯆꯪ ꯇꯧꯗꯨꯅ ꯀꯣꯏꯍꯥꯏ ꯍꯥꯏꯗꯨꯅ ꯂꯩꯔꯒꯅꯤ ꯍꯥꯏꯕꯁꯤ꯫ ꯑꯁꯤꯗꯒꯤꯗꯤ ꯑꯃꯥꯏꯕ ꯑꯗꯨꯅ ꯐꯔꯦ ꯑꯃꯕꯨ ꯑꯣꯏꯔꯦ ꯍꯧꯖꯤꯛꯇꯤ ꯊꯣꯛꯈ꯭ꯔꯕꯅꯤꯅ ꯊꯣꯛꯈ꯭ꯔꯦ꯫ ꯃꯔꯝ ꯑꯗꯨꯅ ꯍꯧꯖꯤꯛ ꯑꯊꯨꯕ ꯃꯇꯝꯗ ꯐ꯭ꯔꯥꯝ ꯑꯗꯨꯗ ꯆꯠꯇꯨꯅ ꯂꯥꯏ ꯑꯃ ꯈꯣꯏꯔꯝꯗꯕꯗꯤ ꯌꯥꯔꯔꯣꯏ꯫ ꯂꯥꯏ ꯑꯗꯣ ꯈꯣꯏꯔꯝꯅꯅꯕꯒꯤꯗꯃꯛꯇ ꯅꯈꯣꯏꯒꯤ ꯅꯆꯥꯅꯨꯄꯥꯁꯤꯡ ꯑꯗꯣ ꯂꯣꯏꯅꯃꯛ ꯄꯨꯅꯔꯛꯂꯣ꯫ ꯑꯗꯨꯗꯨꯒ ꯅꯣꯡ ꯍꯦꯛ ꯉꯥꯜꯂꯛꯄꯒ ꯑꯩꯈꯣꯏ ꯃꯐꯝ ꯑꯗꯨꯗ ꯆꯠꯇꯨꯅ ꯂꯥꯏ ꯈꯣꯏꯔꯝꯒꯗꯕꯅꯤ ꯍꯥꯏꯔꯤ꯫ ꯋꯥꯐꯝ ꯑꯗꯨ ꯇꯥꯕꯗ ꯃꯈꯣꯏ ꯃꯌꯥꯝ ꯑꯗꯨꯁꯨ ꯍꯣꯏ ꯍꯥꯏꯗꯨꯅ ꯌꯥꯅꯔꯗꯨꯅ ꯃꯥꯒꯤ ꯃꯆꯥꯁꯤꯡ ꯑꯗꯣ ꯄꯨꯗꯨꯅ ꯂꯥꯛꯂꯤ꯫ ꯗꯨꯀꯨꯗꯤ ꯉꯧꯔꯤ ꯐꯩꯔꯤ ꯇꯧꯗꯨꯅ ꯆꯨꯔꯣꯟ ꯄꯥꯔꯣꯟ ꯄꯨꯡꯂꯣꯟꯗ ꯂꯣꯜꯂꯤ꯫ ꯃꯇꯣꯝꯇꯁꯨ ꯄꯪꯅꯣꯛꯇ ꯅꯣꯛꯂꯤ꯫ ꯃꯇꯝ ꯑꯗꯨꯗ ꯅꯤꯛꯀꯤꯅ ꯍꯩ ꯗꯨꯀꯨ ꯀꯩꯗꯧꯔꯒ ꯅꯪꯅ ꯅꯇꯣꯝꯇ ꯄꯪꯉꯥꯡꯗ ꯉꯥꯡꯉꯒ ꯅꯣꯛꯆꯔꯤꯕꯗꯨꯕꯣ ꯑꯉꯧꯕ ꯁꯥꯔꯤꯕꯒꯥꯏꯗꯨꯔꯣ? ꯑꯗꯨꯝꯅ ꯍꯥꯏꯔꯨꯕꯗꯨꯗ ꯂꯨꯀꯥꯅ ꯍꯣꯏ ꯑꯉꯧꯕ ꯁꯥꯕ ꯅꯠꯇꯦꯅꯦ ꯃꯥ ꯍꯧꯖꯤꯛ ꯂꯥꯏ ꯑꯣꯛꯅꯔꯤꯕꯗꯒꯤ ꯉꯧꯔꯤ ꯐꯩꯔꯤ ꯇꯧꯔꯤꯕꯅꯤ꯫ ꯅꯪꯅ ꯍꯦꯟꯅ ꯉꯥꯎꯈ꯭ꯔꯦ꯫ ꯑꯗꯨꯝꯅ ꯋꯥꯔꯤ ꯋꯥꯇꯥꯏ ꯁꯥꯟꯅ ꯂꯥꯛꯄꯅ ꯍꯧꯖꯤꯛꯇꯤ ꯐ꯭ꯔꯥꯝ ꯑꯗꯨꯒꯤ ꯃꯅꯥꯛ ꯌꯧꯔꯛꯂꯕꯗ ꯑꯃꯥꯏꯕ ꯑꯗꯨꯅ ꯂꯩꯇꯥꯏꯅꯔꯛꯂꯤ꯫ ꯑꯁꯨꯝꯅ ꯂꯩꯇꯥꯏꯅꯔꯛꯄ ꯑꯗꯨꯗ ꯍꯧꯖꯤꯛ ꯀꯩꯁꯨ ꯇꯧꯗꯅ ꯂꯩꯍꯧꯔꯤꯕ ꯐ꯭ꯔꯥꯝ ꯑꯗꯨꯒꯤ ꯏꯁꯤꯡ ꯑꯗꯣ ꯌꯥꯝꯅ ꯀꯟꯅ ꯏꯊꯛ ꯏꯄꯣꯝ ꯍꯧꯕ ꯍꯧꯔꯛꯂꯤ꯫ ꯑꯗꯨꯒ ꯃꯈꯣꯏꯅ ꯉꯔꯥꯡ ꯑꯍꯤꯡ ꯂꯤꯛꯂꯝꯕ ꯁꯪꯒꯣꯏ ꯑꯗꯨꯒꯤ ꯃꯅꯨꯡꯗ ꯂꯩꯍꯧꯔꯤꯕ ꯆꯥꯛ ꯏꯁꯤꯡ ꯊꯣꯡꯕꯒꯤ ꯄꯣꯠꯂꯝ ꯆꯩꯔꯝꯁꯤꯡ ꯑꯗꯣ ꯑꯃꯒ ꯌꯩꯁꯤꯟꯅꯕ ꯑꯃꯗꯤ ꯀꯅꯥꯒꯨꯝꯕ ꯃꯤꯑꯣꯏ ꯑꯃꯅ ꯌꯥꯝꯅ ꯁꯥꯎꯔꯪ ꯌꯨꯔꯪꯅꯅ ꯊꯕꯛ ꯇꯧꯕꯒꯤ ꯃꯑꯣꯡꯗ ꯁꯥꯎꯝ ꯀꯌꯥ ꯑꯃ ꯐꯪꯈꯤ꯫ ꯑꯗꯨꯕꯨ ꯑꯃꯥꯏꯕ ꯑꯗꯨꯅ ꯌꯥꯝꯅ ꯀꯟꯅ ꯍꯣꯠꯅꯗꯨꯅ ꯂꯥꯏ ꯐꯥꯎꯕꯗꯤ ꯈꯣꯏꯔꯝꯕ ꯂꯣꯏꯁꯤꯟꯈ꯭ꯔꯦ꯫ ꯇꯧꯕꯇꯕꯨ ꯑꯃꯥꯏꯕ ꯑꯗꯨꯅ ꯂꯥꯏ ꯈꯣꯏꯔꯝꯕ ꯍꯦꯛ ꯂꯣꯏꯁꯤꯜꯂꯛꯄꯗ ꯃꯍꯥꯛꯀꯤ ꯃꯅꯪꯒꯟ ꯑꯗꯨꯗ ꯀꯅꯥꯒꯨꯝꯕ ꯑꯃꯅ ꯌꯥꯝꯅ ꯀꯟꯅ ꯈꯣꯡꯄꯥꯛꯅ ꯀꯥꯎꯔꯛꯄꯗꯒꯤ ꯃꯍꯥꯛ ꯎꯞꯁꯤꯟꯗꯨꯅ ꯇꯨꯏ꯫ ꯑꯃꯥꯏꯕ ꯑꯗꯣ ꯇꯨꯡ ꯍꯟꯅ ꯌꯦꯡꯗꯦ꯫ ꯃꯍꯥꯛ ꯈꯪꯉꯤ ꯃꯐꯝ ꯑꯁꯤꯗ ꯂꯩꯔꯤꯕ ꯇꯤꯃꯨ ꯂꯥꯏꯃꯨꯁꯤꯡ ꯑꯗꯨꯅ ꯃꯍꯥꯛꯅ ꯇꯧꯔꯤꯕ ꯊꯕꯛ ꯑꯁꯦ ꯌꯥꯅꯤꯡꯗꯦ ꯍꯥꯏꯕ꯫ ꯃꯁꯤꯗꯒꯤꯗꯤ ꯏꯈꯪ ꯈꯪꯍꯧꯗꯅ ꯂꯨꯀꯥꯟꯗ ꯑꯃꯨꯛ ꯊꯋꯥꯏ ꯃꯤꯔꯦꯜꯁꯤꯡ ꯑꯗꯨ ꯆꯪꯗꯨꯅ ꯂꯨꯀꯥꯟꯗꯣ ꯀꯟꯅ ꯅꯣꯛꯄ ꯍꯧꯔꯛꯂꯤ꯫ ꯑꯗꯨꯝꯅ ꯇꯧꯔꯛꯄ ꯑꯗꯨꯗ ꯑꯃꯥꯏꯕ ꯑꯗꯨꯅ ꯍꯥꯏ ꯅꯪꯅ ꯍꯧꯖꯤꯛ ꯐꯥꯎꯕ ꯍꯜꯂꯨ ꯌꯥꯗ꯭ꯔꯤꯕꯁꯤ ꯀꯔꯤꯒꯤꯅꯣ? ꯑꯩꯅ ꯅꯪꯕꯨ ꯍꯟꯈꯤꯅꯕꯒꯤꯗꯃꯛꯇ ꯀꯌꯥꯔꯛ ꯍꯟꯅ ꯍꯥꯏꯔꯕ ꯅꯠꯇ꯭ꯔꯣ? ꯑꯗꯨꯝꯅ ꯍꯥꯏꯔꯨꯕꯗ ꯂꯨꯀꯥꯅ ꯅꯍꯥꯛꯅ ꯑꯩꯕꯨ ꯍꯜꯂꯨ ꯍꯥꯏꯗꯨꯅ ꯀꯣꯏꯇꯥꯟ ꯇꯥꯜꯂꯤ ꯑꯩꯒꯤ ꯆꯥꯛꯊꯥꯛꯇꯤ ꯄꯤꯗꯅ ꯍꯥꯏꯗꯨꯅ ꯈꯨꯝꯃꯤ꯫ ꯃꯇꯝ ꯑꯗꯨꯗ ꯑꯃꯥꯏꯕ ꯑꯗꯨꯅ ꯀꯔꯤꯒꯤ ꯆꯥꯛꯊꯥꯛ? ꯅꯈꯣꯏ ꯂꯥꯏꯁꯤꯡꯁꯤꯅ ꯆꯥꯕꯗ ꯑꯁꯨꯛ ꯌꯥꯝꯅ ꯆꯣꯞꯂꯤꯕꯁꯤ ꯀꯔꯤꯒꯤꯅꯣ ꯍꯥꯏꯗꯨꯅ ꯃꯍꯥꯛꯅ ꯄꯥꯏꯔꯤꯕ ꯇꯔꯦꯟ ꯃꯅꯥ ꯑꯗꯨꯅ ꯀꯟꯊꯔꯛꯂꯤ꯫ ꯑꯗꯨꯝꯅ ꯀꯟꯊꯔꯛꯄꯗꯨꯗ ꯏꯈꯪ ꯈꯪꯍꯧꯗꯅ ꯂꯨꯀꯥꯟ ꯑꯗꯣ ꯐ꯭ꯔꯥꯝ ꯑꯗꯨꯒꯤ ꯏꯁꯤꯡ ꯃꯅꯨꯡ ꯑꯗꯨꯗ ꯆꯕꯣꯡ ꯂꯥꯎꯅ ꯆꯣꯡꯊꯈ꯭ꯔꯦ꯫
asumna chongthakhraga lukando sufau phawgalaktri matamarda mayam su pakatnaduna jabung chongthaduna mahak puthiki amaiba aduna khara thuna thiu angang do thawai manglam bana halamba tare haiduna hairakdagi mayam su pakatnaduna mahak pu yamna kanna ising manungda lup tuna thiki asumna phana kuina thidabagi tungda mayamna lukando hauji ising manungdagi khulakdei masado pharak tari ising adugi manungda irak sanduna leirobana masidagi amaiba aduna sangsillaktuna lukangi mihun paidu yingi matamaruta lukando mihun leiri haiba khangwadagi mayamda mahakse chipaga thamu hairi adumna amaiba aduna lukanbu chiplaga thamnabagi da makhairakpa adutta mayam changduna mahakpu chephalli amaiba aduna leiwa solaga lukangi mahaki manangan amati mathabak aduga mabuk mathang namduna kaigumba khara tawri adama taropada lukando ising mayam ama wathoktuna mahak kyanamuk lakli matamaruda amaiba aduna lai khoiramba se hojik khoiramba sina yararoi horen numidang amuka khoiramdaba yararoi hari gumbada makhoi ki chakthak bihudaba taragati aikhoi soidana awafamda taragani maramaduna hauji aikhoi ngasigidi yumda hanarasi arduga numidang wairam changlakpa mamli torokpa adu waita yen ama magi damakta bali kaktuna saren challasi adama torabadi karigombi amata toroklaroi natrabadi ngasi nini humni haujin khiba taragati makhoi mannaba mangagi manungda amadi soidana siragani madugi thokaningdraba thodok adu thokanabagi damakta yamathuna yenbi amubi ama yeling thaugadabani adumna maiba aduna hairakpadutta haujikti makhoi mapasing aduna su yenbi amubi do yamna kanna thiki asomna haujikti yenbi amubi do thiduna lawraba matungda haibadi lawsinduna thalwa matungda lai khorma changadaba polam jiram punamak yamna kanna thorang tawri amaiba adu sumayum lomda hankhidri asomna tawduna semba saba pongloi loisallaklabada numidang wairamgi matam ngaiduna lenyakhrei numidang wairam he wairakpaga makhoi mamannaba manga adugi mama mapa amadi ahal laman sing yauna amaiba aduga tawduna framaduta kumtharaklei masigi matung hojikti amaiba aduna umamamba lechin markaduta mpham saba amata lalaton amata polam chiram punamak thinduna thamle murum lewa somusu lepti masigi matungda amaiba aduna mahangna pairakpa thang amanna yen ado mangak thabat kakhattuna mahanga lewa kaya soli asomna lewa sonba hek loisallakpada makhoi manga amati makhoi manga gi mama mapa sing ahalam singduna yamna kiba angakpa ama thengnare madudi mangak kakhattuna thamliba yen ado phuk launa haugatlaga lechin marak aduta chensinki adumna chensinkiba aduta amaiba adusu yauna khangprek khangi mangak chawtraba jen aduna phuk haugatlaga lechin marak aduta chensinkiba aduta matam aduta yembi ado tangkhai tana segairaba matungta tongan lakna langthurliba aduna amaiba adugi mamangda leiriba la adugi mathakta pudup tai madu ubada amaiba do swai lawi adubu masada kidaba saduna haujikti na ha ki chakthak pirabanina nangsuna hanphamda hankhro aikoi su ihanphamda hallage hailtana yanasi karigumbada ina haibasi yadrabadi afaba khak oiroiko aikoi nangi pham masida amuk hanna yelaklaroi fare adudi tingkok narase laikok narasi aina haibasi yadrabadi nahak awa phamda tagani ko fare haujikti aikoi sananaba tawrage asomna hainaraduna haujikti makhoi mamannaba manga aduga loinana yumlomda halakki thaudok asidagidi kari amata tarokhidri makhoi manga gi masada amada mukchang toromado kari amata tarokhidri matam di asum haujin khibana haujikti makhoi mari adusu thaudok ado asum kaungarakle adubu makhoi manga na bai amadi niyor lakpa khudingidi thaudok ado ningsingduna adumak leiri aduga makhoi manga do karigumba kanda masada khirum lawpa amati yamna kanna narakpa yelakpa amukti tawki masigi matungdagidi makhoi su
ꯑꯃꯝ ꯃꯊꯦꯡꯗ ꯆꯥꯛꯆꯥ ꯍꯩꯖꯥꯟꯅꯕ ꯑꯃꯗꯤ ꯃꯐꯝ ꯈꯪꯗꯕ ꯃꯐꯝꯗ ꯃꯈꯣꯏꯅ ꯆꯥꯛ ꯏꯁꯤꯡ ꯆꯥꯅꯕꯒꯤ ꯊꯧꯔꯝ ꯄꯥꯡꯊꯣꯛꯄꯅꯆꯤꯡꯕꯁꯤꯡ ꯑꯗꯣ ꯇꯣꯛꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫